ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯈꯥꯡ ꯀꯟꯕꯤ ꯅꯤꯡꯊꯤꯕꯤ꯫ ꯋꯥꯔꯤ ꯑꯁꯤꯕꯨ ꯊꯥꯕꯤꯔꯛꯄꯅ ꯁꯔꯗꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯨꯡꯊꯤꯜ ꯄꯣꯕꯣꯛ ꯑꯗꯨꯗ ꯅꯤꯡꯊꯤꯕꯤ, ꯁꯅꯥ, ꯍꯦꯟꯊꯣꯏꯕꯤ ꯑꯍꯨꯝ ꯑꯗꯨ ꯁꯤꯡꯖꯨ ꯆꯥꯅꯔꯤ꯫ ꯍꯦꯟꯊꯣꯏꯕꯤꯅ ꯅꯤꯡꯊꯤꯕꯤꯕꯨ ꯌꯦꯡꯂꯗꯨꯅ, "ꯅꯤꯡꯊꯤꯕꯤꯃ, ꯅꯪꯅ ꯅꯣꯡꯃꯇ ꯃꯥꯏꯊꯣꯡ ꯉꯥꯟꯊꯣꯛꯅ ꯂꯩꯔꯝꯕ ꯍꯥꯏꯕꯁꯦ ꯌꯥꯎꯈꯤꯗ꯭ꯔꯕꯅꯤ꯫ ꯅꯣꯡꯃꯇꯁꯨ ꯅꯣꯛꯇꯅ ꯍꯔꯥꯎ ꯍꯔꯥꯎ ꯂꯩꯔꯝꯃꯨ." ꯁꯅꯥꯅ, "ꯑꯗꯨꯅꯤ, ꯄꯨꯟꯁꯤ ꯍꯥꯏꯕꯁꯤꯗꯤ ꯈꯔ ꯊꯦꯡꯅꯕ ꯇꯥꯔꯤ꯫ ꯌꯨꯝꯗ ꯁꯨꯝ ꯂꯩꯁꯤꯟꯕꯅꯁꯨ ꯌꯥꯔꯣꯏ꯫ ꯃꯄꯥꯜ ꯏꯄꯥꯟꯒ ꯈꯔ ꯊꯣꯛꯇꯅ ꯇꯧ, ꯃꯧ ꯄꯨꯟꯕꯒ ꯌꯥꯎꯗꯅ." ꯁꯅꯥ, ꯍꯦꯟꯊꯣꯏꯕꯤ, ꯅꯤꯡꯊꯤꯕꯤ ꯈꯨꯜ ꯑꯃꯠꯇꯗꯒꯤ ꯍꯧꯃꯤꯟ ꯀꯥꯃꯤꯟꯅꯗꯨꯅ ꯇꯤꯟꯅꯔꯛꯄꯤ ꯃꯃꯥꯟꯅꯕꯤ ꯉꯥꯛꯇꯅꯤ꯫ ꯂꯥꯏꯕꯛꯅ ꯐꯕ ꯍꯥꯏꯒꯗ꯭ꯔꯥ, ꯈꯨꯟ ꯑꯃꯠꯇꯗꯁꯨ ꯄꯨꯟꯅ ꯃꯌꯨꯝ ꯄꯥꯜꯂꯛꯏ꯫ ꯄꯣꯛꯅꯐꯝꯒꯗꯤ ꯈꯔ ꯂꯥꯞꯅꯔꯤ ꯃꯔꯨꯞ ꯑꯍꯨꯝꯁꯤ꯫ ꯌꯥꯝꯅ ꯅꯨꯡꯁꯤꯅꯩ, ꯑꯃꯅ ꯑꯃꯒꯤ ꯑꯋꯥꯠꯄ ꯌꯦꯡꯁꯤꯟꯅꯗꯨꯅ ꯃꯍꯧꯁꯥꯒꯨꯝ ꯅꯨꯡꯁꯤ ꯆꯥꯟꯅꯅ ꯄꯨꯜꯂꯤ꯫ ꯅꯤꯡꯊꯤꯕꯤꯅ, "ꯈꯪꯗ꯭ꯔꯦꯗ, ꯅꯤꯡꯊꯤ ꯑꯩꯒꯤ ꯂꯥꯏꯕꯛꯁꯦ ꯑꯣꯟꯊꯣꯛꯅꯁꯨ ꯊꯤꯅ ꯍꯦꯛ ꯃꯄꯨ ꯃꯥꯅ ꯇꯝꯕꯤꯔꯝꯃꯤ꯫ ꯆꯥꯡꯌꯦꯡꯅꯤ ꯈꯟꯗꯨꯅ ꯑꯩꯁꯨ ꯈꯥꯡꯕ ꯇꯥꯕꯅꯤ." ꯁꯅꯥꯅ, "ꯍꯦꯔ ꯅꯤꯡꯊꯤ, ꯑꯗꯨ ꯌꯥꯕ ꯅꯠꯇꯦ꯫ ꯃꯤꯅ ꯐꯠꯇꯗꯅ ꯄꯤꯕ ꯑꯋꯥꯕꯕꯨ ꯅꯪꯅ ꯂꯥꯏꯕꯛꯀꯤꯅꯤ ꯈꯟꯗꯣꯛꯀꯗ꯭ꯔꯣ? ꯑꯩꯈꯣꯏꯅꯦ ꯂꯥꯂꯣꯡ ꯑꯃ ꯊꯨꯅ ꯌꯥꯆꯩ." ꯁꯤꯡꯖꯨ ꯆꯥꯅ ꯆꯥꯅ ꯌꯨꯝꯁꯤꯗ ꯇꯧꯒꯗꯕ ꯇꯧꯔꯣꯏꯗꯕ ꯀꯌꯥ ꯀꯨꯞꯅ ꯃꯨꯟꯅ ꯍꯥꯏꯔꯤ꯫ ꯑꯆꯪꯕ ꯃꯤꯒꯤ ꯋꯥꯔꯤ ꯁꯥꯔꯣꯅ ꯃꯇꯥꯒꯨꯝ ꯏꯕꯦꯍꯥꯏꯕꯤ ꯉꯥꯡꯗꯨꯅ ꯆꯪꯂꯛꯏ꯫ "ꯍꯣ, ꯅꯣꯏꯒꯤ ꯅꯊꯧ ꯂꯩꯇꯤꯌꯦ꯫ ꯍꯜꯂꯛꯅꯤꯡꯉꯦ ꯍꯜꯂꯛꯀꯅꯤ, ꯍꯜꯂꯛꯅꯤꯡꯗ꯭ꯔꯦ ꯇꯣꯛꯀꯅꯤ꯫ ꯑꯣꯛꯅꯤꯡꯉꯦ ꯑꯣꯠꯅꯤ, ꯑꯣꯠꯅꯤꯡꯗ꯭ꯔꯦ ꯇꯣꯛꯀꯅꯤ꯫ ꯅꯣꯏꯒꯤ ꯀꯔꯤ ꯅꯊꯧ ꯂꯩꯒꯦ? ꯅꯣꯏꯅ ꯑꯩꯈꯣꯏꯒꯤ ꯆꯥꯕ ꯊꯥꯛꯄꯤꯔꯕ꯭ꯔꯣ, ꯃꯤꯔꯦꯝ ꯁꯥ?" ꯁꯅꯥ, ꯍꯦꯟꯊꯣꯏꯕꯤ ꯑꯅꯤꯗꯨꯁꯨ ꯍꯧꯒꯠꯇꯨꯅ ꯊꯣꯛꯈꯤꯅꯕ ꯁꯦꯝ ꯁꯥꯏ꯫ ꯑꯇꯣꯞꯄꯗ ꯇꯥꯏꯅꯔꯨꯕ ꯉꯝꯗ꯭ꯔꯕꯗ ꯂꯩꯔꯝꯂꯤꯕꯁꯤꯡꯗꯨꯗ ꯑꯣꯟꯁꯤꯜꯂꯛꯏ꯫ "ꯅꯪꯅ ꯅꯊꯤꯕꯣꯡ ꯆꯥꯗꯅ ꯃꯤꯔꯦꯝꯁꯤꯡꯁꯤꯒ ꯄꯨꯟꯁꯤꯜꯂꯒ ꯏꯃꯨꯡ ꯃꯅꯨꯡꯒꯤ ꯃꯤꯋꯥꯕꯨ ꯊꯣꯛꯇꯅ ꯉꯥꯡꯅꯔꯤꯕ ꯅꯠꯇ꯭ꯔꯣ? ꯏꯃꯨꯡꯁꯦ ꯅꯪ ꯂꯥꯛꯄꯗꯒꯤ ꯄꯨꯡꯃꯥꯡ ꯃꯥꯡꯉꯕꯅꯤ꯫ ꯏꯄ꯭ꯋꯥꯁꯤꯁꯨ ꯉꯥꯎꯆꯠꯅꯔꯦꯗꯅ." ꯁꯅꯥꯗꯤ ꯁꯅꯥꯅꯤ ꯑꯣꯟꯁꯤꯟꯗꯨꯅ ꯈꯨꯝꯃꯤ꯫ "ꯀꯩꯅꯣꯗ ꯏꯅꯝꯃ, ꯌꯨꯝꯗ ꯂꯥꯛꯄ ꯃꯤꯗꯕꯨ ꯑꯗꯨꯒꯨꯝꯕ ꯋꯥꯉꯥꯡ ꯁꯉꯥꯡꯕꯨ ꯀꯅꯥꯅ ꯁꯤꯖꯤꯟꯅꯕ ꯍꯧꯅꯒꯦ?" ꯏꯕꯦꯍꯥꯏꯕꯤ ꯁꯅꯥꯗ ꯐꯠ ꯑꯣꯟꯁꯤꯜꯂꯗꯨꯅ, "ꯍꯦ, ꯅꯪꯅ ꯉꯥꯡꯂꯤꯗꯨ ꯀꯅꯥꯗꯅꯣ? ꯑꯩꯁꯦ ꯅꯪꯒꯤ ꯅꯈꯥꯒꯤ ꯑꯉꯥꯡꯂꯥ? ꯅꯌꯨꯝꯅ ꯀꯩꯗꯒꯤ ꯅꯃꯥ ꯅꯄꯥꯅ ꯍꯧꯅ ꯂꯣꯟꯆꯠ ꯇꯥꯛꯄꯤ ꯇꯝꯕꯤꯔꯛꯇꯕꯗꯣ ꯃꯄꯥꯟ ꯊꯣꯛꯂꯛꯏꯅꯦ." "ꯍꯦꯔ ꯏꯅꯝꯃ, ꯑꯇꯩ ꯍꯥꯏꯕꯅ ꯍꯥꯏꯕꯅꯤ, ꯑꯩꯒꯤ ꯏꯃꯥ ꯏꯄꯥꯒꯗꯤ ꯄꯟꯗꯨꯅ ꯉꯥꯡꯕꯤꯔꯛꯀꯅꯨ꯫ ꯄꯜꯂꯦ, ꯅꯃꯥ ꯅꯄꯥꯅ ꯋꯥꯔꯛꯇꯦꯕꯨ ꯋꯥꯔꯛꯇꯦ ꯍꯥꯏꯕꯅꯤ ꯀꯩꯅꯣ." ꯁꯅꯥꯁꯨ ꯃꯤꯅ ꯍꯦꯟꯖꯤꯟꯕ ꯌꯥꯕ ꯅꯨꯄꯤ ꯅꯠꯇꯦ ꯑꯣꯟꯁꯤꯟꯗꯨꯅ, "ꯐꯔꯦꯅꯦ, ꯑꯩꯕꯨꯗꯤ ꯏꯃꯥ ꯏꯄꯥꯅ ꯋꯥꯔꯛꯇ꯭ꯔꯦ ꯌꯥꯔꯦ꯫ ꯏꯅꯝꯃꯗꯤ ꯏꯃꯥ ꯏꯄꯥꯅ ꯌꯨꯝꯕꯥꯜꯂꯣꯟꯗꯣ ꯅꯤꯡꯊꯤꯅ ꯇꯥꯛꯄꯤ ꯇꯝꯕꯤꯗꯨꯅ ꯊꯥꯕꯒꯤ ꯃꯥꯜꯂꯤ꯫ ꯆꯍꯤ ꯑꯣꯟꯗ꯭ꯔꯤꯉꯩ ꯅꯄꯥꯝꯗ ꯍꯜꯂꯛꯇꯨꯅ ꯂꯩꯔꯤꯁꯤ꯫ ꯍꯜꯂꯛꯑꯦ ꯍꯥꯏꯗꯅ ꯅꯃꯥꯏꯗꯣ ꯈꯖꯤꯛꯇꯐꯥꯎ ꯏꯀꯥꯏꯕ ꯄꯣꯛꯇꯦꯅꯦ." ꯏꯕꯦꯍꯥꯏꯕꯤ ꯑꯆꯨꯝꯕ ꯍꯥꯏꯔꯛꯂꯕꯅꯤꯅ, "ꯑꯉꯥꯡ ꯅꯪꯅ ꯑꯩꯉꯣꯟꯗ ꯑꯗꯨꯝꯅ ꯍꯦꯛꯇ ꯍꯥꯏꯕ ꯌꯥꯕ꯭ꯔꯣ? ꯑꯩꯅ ꯍꯜꯂꯛꯅꯤꯡꯉꯦ ꯍꯜꯂꯛꯀꯅꯤ, ꯍꯜꯂꯛꯅꯤꯡꯗ꯭ꯔꯦ ꯇꯣꯛꯀꯅꯤ꯫ ꯑꯩꯈꯣꯏ ꯏꯃꯨꯡꯒꯤ ꯋꯥꯗ ꯅꯪꯅ ꯍꯩꯄꯥ ꯁꯥꯕꯩ ꯀꯩ ꯃꯊꯧ ꯇꯥꯒꯦ?" ꯁꯅꯥꯅ ꯅꯣꯛꯇꯨꯅ, "ꯌꯥꯝ ꯅꯣꯛꯆꯅꯤꯡꯗ꯭ꯔꯥ? ꯅꯁꯥꯒꯤ ꯁꯨꯃꯥꯡ ꯐꯥꯎꯕ ꯁꯤꯠꯅꯤ ꯈꯪꯗꯕꯤ ꯅꯪꯒꯨꯝꯕꯅꯁꯨ ꯃꯤꯒ ꯅꯣꯛꯅꯖꯕ? ꯅꯃꯥ ꯅꯄꯥ ꯄꯟꯖꯕ ꯁꯥꯔꯤ꯫ ꯍꯣꯏ ꯏꯕꯦꯝꯃ, ꯌꯨꯝꯕꯥꯜꯂꯣꯟ ꯈꯪꯗ꯭ꯔꯗꯤ ꯅꯕꯦꯝꯃ ꯑꯩꯒꯤ ꯌꯨꯝꯗ ꯂꯥꯛꯆꯧꯋꯣ꯫ ꯅꯅꯦꯝ ꯅꯀꯨ ꯆꯟꯅꯗ꯭ꯔꯤꯗꯣ ꯆꯟꯅꯅꯕ ꯌꯨꯝꯕꯥꯜꯂꯣꯟ ꯇꯥꯛꯄꯤꯒꯦ." ꯏꯕꯦꯍꯥꯏꯕꯤꯅ, "ꯍꯣꯏ, ꯑꯩꯕꯨꯗꯤ ꯏꯅꯦꯝ ꯏꯀꯨ ꯆꯟꯅꯗ꯭ꯔꯤ꯫ ꯅꯪꯗꯧꯅ ꯅꯅꯦꯝ ꯅꯀꯨꯗꯣ ꯃꯤꯅꯥꯏꯗꯧꯅ ꯁꯤꯖꯤꯟꯅꯕ, ꯅꯋꯥꯗꯣ ꯐꯅꯦꯛꯅ ꯀꯨꯞꯂꯒ ꯊꯝꯗꯨꯅ ꯋꯥꯒ ꯅꯊꯛꯇ ꯉꯥꯡꯍꯟꯗꯕꯒꯤ ꯁꯛꯇꯤꯗꯨꯗꯤ ꯑꯩꯗꯤ ꯄꯥꯏꯖꯗ꯭ꯔꯕ꯫ ꯄꯣꯠꯁꯦꯝ ꯇꯧꯗꯅ ꯁꯨꯝꯂꯕꯅꯤꯅ ꯏꯃꯨꯡꯗꯨꯒꯤ ꯃꯤꯅ ꯋꯥ ꯉꯥꯡꯕ ꯉꯝꯗꯕꯗꯨꯗ ꯅꯪꯅꯗꯤ ꯅꯪꯁꯦ ꯑꯐꯕ ꯃꯧꯅꯤ ꯀꯥꯏꯅ ꯈꯟꯖꯔꯤꯕ? ꯅꯣꯛꯄꯨ ꯅꯣꯛꯆꯅꯤꯡꯗ꯭ꯔꯥ?" ꯃꯇꯥꯡꯗꯨꯅ ꯆꯥꯔꯦ ꯈꯟꯕꯒꯤꯔꯥ ꯍꯦꯟꯊꯣꯏꯁꯨ ꯆꯪꯁꯤꯜꯂꯛ ꯁꯅꯥꯒꯤ ꯃꯇꯦꯡ ꯄꯥꯡꯁꯤꯜꯂꯛꯏ꯫ ꯅꯤꯡꯊꯤꯕꯤꯗꯤ ꯃꯇꯧꯁꯤꯡꯗꯣ ꯑꯁꯥꯕ ꯃꯤꯇꯝꯒꯨꯝ ꯌꯦꯡꯗꯨꯅ ꯂꯩ꯫ "ꯏꯅꯝꯃꯒꯤꯁꯦ ꯀꯩꯁꯨ ꯅꯠꯇꯦꯗ꯫ ꯁꯕꯤꯅ, ꯏꯃꯥ, ꯅꯪꯒꯤ ꯅꯌꯥꯁꯤꯗꯤ ꯑꯣꯟꯊꯣꯛꯅ ꯆꯧꯈ꯭ꯔꯦꯗꯀꯣ ꯍꯥꯏꯅ ꯅꯣꯛꯅꯕꯗꯣ ꯑꯗꯨꯒ ꯆꯞ ꯃꯥꯟꯅꯩ, ꯈꯦꯠꯅꯕ ꯂꯩꯇꯦ꯫ ꯃꯇꯥꯡꯁꯤꯗ ꯃꯍꯩ ꯄꯣꯠꯁꯦꯝꯒꯤ ꯋꯥꯈꯜꯂꯣꯟ ꯄꯨꯊꯣꯔꯛꯏꯁꯤꯅꯗꯤ ꯃꯁꯥꯅ ꯇꯧꯔꯕꯅꯤꯅ ꯍꯨꯔꯥꯟꯕ ꯃꯀꯣꯛꯇ ꯅꯥꯄꯤ ꯄꯛꯆꯔꯦꯗꯣ꯫ ꯐꯕ ꯐꯠꯇꯕ ꯑꯩꯈꯣꯏꯗꯤ ꯏꯁꯥ ꯏꯁꯥꯒꯤ ꯑꯁꯦꯡꯕ ꯌꯨꯝꯁꯤꯗ ꯌꯨꯝꯕꯨꯔꯦꯝꯕꯤ ꯑꯣꯏꯅ ꯄꯥꯟꯅꯔꯤ." ꯍꯦꯟꯊꯣꯏ ꯏꯕꯦꯍꯥꯏꯕꯤꯗ ꯑꯃꯨꯛ ꯑꯣꯟꯁꯤꯟꯗꯨꯅ, "ꯏꯅꯝꯃꯗꯤ ꯐꯃꯟꯕꯅ ꯑꯣꯏꯔ ꯃꯥꯜꯂꯤ꯫ ꯌꯨꯝꯁꯤꯗ ꯍꯜꯂꯛꯂꯒ ꯂꯩꯔꯤꯕ ꯅꯅꯥꯎ ꯅꯨꯄꯥꯒꯤ ꯃꯧꯁꯤꯒꯤ ꯀꯗꯥꯏꯗ ꯀꯩ ꯁꯣꯏ? ꯃꯥꯅ ꯀꯩ ꯈꯣꯡꯊꯥꯡ ꯊꯥꯡꯉꯤ? ꯆꯥꯛ ꯀꯃꯥꯏ ꯆꯥꯏ? ꯑꯃꯥꯡꯁꯪ ꯀꯔꯝꯅ ꯆꯪꯉꯤ?
ꯑꯁꯣꯏꯕ ꯊꯤꯗꯅ ꯉꯥꯡꯗꯣꯏꯒ ꯆꯩꯗꯣꯏꯒ ꯇꯧꯗꯅ ꯂꯩꯔꯤꯗꯣ ꯀꯅꯥꯗꯕꯨ ꯌꯦꯡꯅꯤꯡꯅꯤ ꯅꯨꯡꯁꯤꯅꯦ ꯍꯥꯏꯗꯅ ꯇꯧꯖ ꯁꯥꯔꯤꯅꯣ ꯏꯕꯦꯍꯥꯏꯕꯤ ꯍꯦꯟꯖꯤꯟꯕ ꯌꯥꯔꯔꯣꯏ ꯑꯅꯤꯗꯨꯗ ꯈꯪꯂꯕꯗ ꯅꯤꯡꯊꯤꯕꯤꯗ ꯑꯣꯟꯁꯤꯜꯂꯛꯏ ꯃꯤꯅ ꯌꯨꯝꯃꯛꯁꯤꯗ ꯂꯥꯛꯂꯒ ꯑꯁꯨꯝꯅ ꯉꯥꯡꯍꯟꯕ ꯅꯪ ꯈꯪꯒꯅꯤꯗꯅ ꯏꯕꯨꯡꯉꯣ ꯍꯟꯊꯍꯜꯂꯛꯈꯤꯁꯅꯨ ꯁꯤ ꯈꯛ ꯍꯥꯏꯔꯝꯗꯨꯅ ꯏꯃꯨꯡꯂꯣꯝꯗ ꯆꯪꯈ꯭ꯔꯦ ꯁꯥꯎꯅ ꯍꯦꯟꯊꯣꯏ ꯁꯅꯥꯅ ꯃꯇꯥꯗꯨꯕꯨ ꯊꯦꯝꯖꯤꯟꯕꯤ ꯅꯤꯡꯊꯤꯌꯥ ꯅꯪ ꯀꯩꯁꯨ ꯍꯦꯟꯖꯤꯟꯅ ꯈꯟꯒꯅꯨ ꯁꯛꯇꯥꯁꯤ ꯅꯨꯡꯁꯤꯃꯟꯗꯕꯩ ꯇꯧꯕꯅꯤ ꯑꯩꯗꯤ ꯏꯅꯝꯃꯅ ꯍꯥꯏꯔꯒ ꯋꯥꯈꯜꯕꯨ ꯂꯥꯛꯏ ꯑꯩꯅ ꯅꯪꯒꯤ ꯅꯇꯧꯁꯦ ꯅꯨꯡꯉꯥꯏꯃꯟꯗꯕꯒꯤ ꯑꯩꯒ ꯅꯛꯅ ꯄꯨꯟꯕꯁꯤꯡꯗ ꯍꯪꯕꯗ ꯑꯃꯥꯏꯕ ꯑꯃ ꯂꯩ ꯍꯥꯏꯌꯦ ꯊꯪꯅꯕ ꯈꯨꯜꯗꯒꯤ ꯈꯔ ꯆꯠꯂꯒ ꯂꯩꯐꯥꯎ ꯆꯨꯝꯕꯗ ꯅꯠꯇꯅ ꯃꯥꯅ ꯇꯧꯕ ꯊꯕꯛ ꯊꯧꯔꯝꯁꯤꯡꯗ ꯃꯤꯅ ꯁꯤꯃꯗꯤ ꯐꯠꯇꯦ ꯍꯥꯏꯅꯕ ꯌꯥꯎꯗꯦ ꯍꯥꯏꯌꯦ ꯍꯦꯟꯊꯣꯏꯅ ꯃꯁꯥꯗ ꯊꯣꯛꯄꯗꯒꯤꯁꯨ ꯍꯦꯟꯅ ꯇꯍꯥꯅ ꯌꯥꯏꯌꯦ ꯑꯗꯨꯗꯤ ꯑꯩ ꯃꯈꯣꯏ ꯇꯥꯆꯧꯒ ꯇꯥꯟꯅꯔꯛꯂꯒꯦ ꯑꯊꯨꯕ ꯃꯇꯝꯗ ꯆꯠꯁꯤ ꯁꯦꯜ ꯊꯨꯝꯒꯤꯗꯤ ꯅꯪꯅ ꯀꯩꯁꯨꯝꯇ ꯋꯥꯔꯨꯅꯨ ꯑꯩꯈꯣꯏ ꯑꯅꯤꯅ ꯊꯣꯛꯄ ꯇꯧꯔꯒꯦ ꯅꯤꯡꯊꯤꯕꯤ ꯃꯤꯍꯨꯜ ꯑꯗꯣ ꯆꯦꯡꯒꯥ ꯆꯦꯡꯒꯨꯝꯅꯩ ꯏꯕꯦꯍꯥꯏꯕꯤꯅ ꯀꯔꯤ ꯇꯧꯔꯛꯄ ꯑꯁꯤꯇ ꯈꯟꯕꯗ ꯃꯥ ꯂꯩꯇꯥꯐꯝ ꯈꯪꯗꯦ ꯅꯤꯡꯊꯤꯕꯤꯅ ꯍꯣꯏ ꯑꯗꯨꯗꯤ ꯑꯩ ꯊꯤꯟꯗꯣꯛꯑꯔꯣꯏꯒꯦ ꯅꯣꯏ ꯑꯅꯤꯁꯨ ꯁꯨꯔꯕꯅꯤꯅ ꯃꯇꯥ ꯑꯅꯤꯗꯨꯁꯨ ꯊꯣꯛꯈ꯭ꯔꯦ ꯋꯥꯈꯜꯗꯅ ꯃꯄꯨꯔꯣꯏꯕꯅ ꯊꯧꯁꯥꯕꯤꯗꯕ ꯅꯨꯄꯤꯒꯤ ꯄꯨꯟꯁꯤꯁꯤ ꯑꯁꯤ ꯌꯧꯅ ꯍꯦꯛ ꯇꯣꯟꯕ꯭ꯔꯥ ꯈꯟꯅ ꯈꯟꯅ ꯋꯥꯈꯜꯗ ꯇꯛꯁꯤ ꯁꯣꯜꯂꯤ ꯑꯁꯨꯝꯅ ꯃꯇꯝ ꯈꯔꯁꯨ ꯍꯧꯖꯤꯟꯈ꯭ꯔꯦ ꯅꯤꯡꯊꯤꯕꯤꯒꯤ ꯃꯄꯨꯔꯣꯏꯕ ꯇꯣꯝꯊꯤꯟꯁꯨ ꯂꯥꯡꯐꯩꯗ ꯊꯕꯛꯀꯤꯅꯦ ꯍꯥꯏꯅ ꯆꯠꯈꯤꯕꯗꯣ ꯍꯧꯖꯤꯛ ꯐꯥꯎꯕ ꯍꯜꯂꯛꯇ꯭ꯔꯤ ꯌꯨꯝꯗ ꯁꯦꯜꯁꯨ ꯊꯥꯔꯛꯇꯦ ꯅꯤꯡꯊꯤꯕꯤꯁꯨ ꯅꯣꯡꯃ ꯅꯣꯡꯃꯒꯤ ꯊꯥ ꯑꯁꯨꯝ ꯌꯥꯝꯁꯤꯜꯂꯛꯏ ꯃꯁꯥ ꯂꯨꯝꯕ ꯍꯦꯟꯖꯤꯜꯂꯛꯏ ꯅꯥꯀꯜ ꯑꯃꯔꯣꯝꯗꯅ ꯊꯣꯏꯕꯤꯗꯣ ꯉꯁꯤ ꯔꯥꯅꯤ ꯐꯤ ꯁꯥꯕ ꯂꯣꯏꯕꯒꯤ ꯑꯀꯛꯄꯗꯣ ꯂꯂꯣꯟꯕꯤ ꯃꯦꯃꯗ ꯄꯤꯅꯕ ꯂꯥꯛꯄꯒꯤ ꯂꯝꯕꯤꯗꯨꯅꯤ ꯄꯥꯔꯤ ꯊꯣꯏꯕꯤꯒꯤ ꯂꯝꯕꯤꯗ ꯊꯠꯆꯤꯟꯗꯨꯅ ꯂꯩ ꯄꯥꯔꯤꯅ ꯊꯣꯏꯕꯤ ꯅꯪ ꯑꯝꯇ ꯉꯥꯏꯈꯣ ꯀꯩ ꯂꯩꯔꯒꯦ ꯅꯨꯄꯤꯅ ꯃꯤꯁꯦ ꯑꯁꯨꯛ ꯎꯁꯤꯠꯇ꯭ꯔꯤ ꯀꯩꯒꯤꯅꯣ ꯂꯝꯕꯤ ꯂꯝꯈꯥꯡꯁꯤꯗ ꯑꯆꯠ ꯑꯋꯣꯛꯁꯤꯡꯗ ꯑꯋꯥꯕ ꯄꯤꯅꯕ ꯀꯣꯏꯆꯥ ꯆꯥꯗꯨꯅ ꯂꯩꯕ ꯃꯤꯔꯦꯝ ꯅꯣꯏꯕꯨ ꯑꯩꯅ ꯀꯔꯤ ꯌꯦꯡꯗꯅ ꯎꯁꯤꯠꯇꯧꯔꯤꯕꯅꯣ ꯀꯥꯛꯄꯅ ꯃꯁꯤꯒꯤ ꯅꯨꯄꯤ ꯃꯆꯥꯁꯦ ꯆꯣꯡꯉꯥꯗꯧꯅ ꯄꯦꯠ ꯄꯦꯠ ꯄꯉꯥꯡꯗ ꯉꯥꯡꯉꯤꯅꯦ ꯂꯣꯏꯁꯤꯜꯂꯝꯗꯅ ꯄꯥꯔꯤꯅ ꯇꯞꯊꯈꯣꯅꯦ ꯄꯥꯊꯧ ꯈꯪꯖꯗꯗꯅ ꯍꯥꯏꯖꯔꯤ ꯃꯆꯤꯟ ꯃꯆꯥꯁꯤꯅ ꯇꯦꯅꯋꯥ ꯃꯆꯤꯟꯗꯧꯅ ꯉꯥꯡꯂꯤꯁꯦ ꯇꯥꯕꯗ ꯅꯨꯡꯉꯥꯏꯕ ꯐꯥꯎꯗ꯭ꯔꯣ ꯄꯣꯏꯔꯩ ꯀꯥꯛꯄ ꯈꯥꯕ ꯃꯨꯛꯇꯥꯁꯅ ꯃꯈꯣꯏ ꯈꯨꯠꯄꯨ ꯑꯃ ꯂꯩꯔꯤ ꯂꯩꯀꯥꯏ ꯒꯨꯟꯗꯥ ꯉꯥꯛꯇꯅꯤ ꯃꯈꯣꯏꯒꯤ ꯊꯕꯛ ꯍꯥꯏꯕꯕꯨ ꯈꯣꯏ ꯆꯣꯞꯄ ꯑꯁꯣꯟꯕꯁꯤꯡꯗ ꯑꯀꯤ ꯑꯈꯪ ꯅꯪꯍꯜꯂꯒ ꯅꯝꯐꯨ ꯍꯥꯐꯨꯗ ꯑꯄꯥꯝꯕ ꯂꯧꯕ ꯅꯨꯃꯤꯗꯥꯡ ꯍꯨꯔꯥꯟꯕ ꯆꯠꯄ ꯍꯤꯡꯕꯗ ꯀꯥꯟꯅꯗ꯭ꯔꯦ ꯍꯥꯏꯅ ꯃꯌꯥꯝꯅ ꯍꯥꯏꯅꯕ ꯃꯤꯑꯣꯏꯁꯤꯡꯅꯤ ꯊꯣꯏꯕꯤ ꯁꯥꯎꯅ ꯅꯨꯄꯥꯁꯤꯡ ꯑꯗꯨꯗ ꯌꯦꯡꯗꯨꯅ ꯂꯩꯀꯥꯏꯁꯤꯗ ꯅꯣꯏꯗꯒꯤ ꯍꯦꯟꯕ ꯀꯅꯥꯝꯇ ꯂꯩꯇ꯭ꯔꯦ ꯈꯟꯒꯅꯨ ꯃꯥꯟꯅꯕ ꯇꯟꯕ ꯑꯣꯟꯁꯤꯟꯅꯕ ꯇꯟꯕꯒꯤ ꯇꯨꯃꯤꯟ ꯂꯩꯁꯤꯟꯕꯒꯤ ꯑꯀꯟ ꯑꯊꯧꯁꯤꯡꯗꯅ ꯄꯪꯇꯧ ꯇꯧꯕꯗ ꯊꯣꯏꯕꯤ ꯑꯩꯉꯣꯟꯗꯗꯤ ꯌꯥꯔꯣꯏ ꯂꯝꯕꯤꯁꯦ ꯌꯥꯝꯅ ꯊꯨꯅ ꯊꯥꯗꯣꯛ ꯅꯠꯇ꯭ꯔꯗꯤ ꯉꯁꯤ ꯅꯣꯏꯒꯤ ꯑꯐꯕ ꯑꯣꯏꯔꯣই ꯄꯣꯏꯔꯩ ꯍꯧꯔꯤꯕ ꯃꯈꯣꯏꯗꯨ ꯅꯥꯟꯗꯨꯅ ꯌꯥꯝꯅ ꯊꯧꯏ ꯎꯁꯤꯠꯇꯅ ꯅꯨꯄꯤꯅ ꯋꯥꯉꯥꯡ ꯀꯝꯖꯥꯎ ꯑꯗꯨ ꯉꯥꯡꯕꯒꯤꯁꯨ ꯐꯠꯇꯕ ꯐꯣꯜ ꯂꯥꯛꯀꯅꯤꯗ ꯂꯩꯔꯥꯡ ꯅꯪꯅ ꯅꯅꯨꯡ ꯀꯟꯗꯨꯅ ꯄꯣꯝꯗꯨꯅ ꯂꯩꯒꯦ ꯂꯩꯔꯕꯗ ꯀꯌꯥꯝ ꯀꯨꯏꯅ ꯉꯝꯒꯅꯤ ꯅꯨꯄꯥ ꯑꯩꯈꯣꯏꯗ ꯁꯤꯡꯅꯔꯛꯀꯅꯨ ꯄꯣꯏꯔꯩꯒꯤ ꯋꯥꯍꯩ ꯑꯗꯨꯗ ꯊꯣꯏꯕꯤ ꯁꯥꯎꯅꯤꯡꯕꯅ ꯃꯃꯤꯠ ꯑꯗꯨ ꯈꯥꯅ ꯌꯦꯡꯉꯤ ꯄꯣꯏꯔꯩꯁꯨ ꯊꯣꯏꯕꯤꯒꯤ ꯃꯅꯥꯛꯇ ꯈꯔ ꯈꯖꯤꯛ ꯍꯦꯟꯅ ꯆꯪꯁꯤꯟ ꯁꯝꯂꯥꯡ ꯑꯗꯨꯗ ꯄꯥꯏꯔꯗꯨꯅ ꯃꯥꯏꯊꯣꯡ ꯑꯗꯨꯅ ꯅꯣꯛꯃꯤ ꯅꯣꯛꯃꯤ ꯅꯨꯄꯤꯗꯨꯕꯨ ꯆꯥꯒꯗꯕꯒꯨꯝ ꯌꯦꯡꯂꯛꯏ ꯃꯇꯧꯗꯣ ꯍꯩꯅꯗ꯭ꯔꯕꯁꯨ ꯊꯣꯏꯕꯤꯁꯨ ꯅꯨꯄꯥꯗꯨꯒꯤ ꯃꯤꯠꯇꯨꯗ ꯈꯥꯅ ꯑꯗꯨꯃꯛ ꯌꯦꯡꯉꯤ ꯄꯣꯏꯔꯩꯅ ꯂꯩꯔꯥꯡ ꯑꯃ ꯁꯥꯠꯂꯕꯗꯤ ꯈꯣꯏꯃꯨ ꯃꯁꯤꯡ ꯊꯤꯉꯝꯗ ꯄꯥꯏꯔꯛꯄ ꯍꯥꯏꯕꯁꯦ ꯃꯍꯧꯁꯥꯅꯤ ꯂꯝꯍꯦꯟꯕ ꯈꯣꯏꯃꯨꯁꯤꯡ ꯄꯥꯏꯔꯛꯄꯗ ꯇꯥꯟꯊꯣꯛꯄꯅ ꯑꯩꯒꯤ ꯏꯊꯧꯅꯤ ꯅꯅꯤꯡꯅ ꯈꯥꯁꯨ ꯄꯪꯇꯧ ꯇꯧꯕ ꯐꯠꯇꯦ ꯂꯩꯈꯣꯛꯇꯒꯤ ꯄꯠ ꯊꯠ ꯋꯥꯍꯩ ꯑꯗꯨ ꯂꯣꯏꯁꯤꯟꯈꯤꯗ꯭ꯔꯤ ꯊꯣꯏꯕꯤꯅ ꯁꯥꯐꯨ ꯑꯃꯗ ꯄꯣꯏꯔꯩꯒꯤ ꯃꯃꯥꯏꯗ ꯊꯥꯖꯤꯟꯗꯨꯅ ꯁꯥ ꯂꯩꯀꯥꯏꯒꯤ ꯅꯆꯟꯅꯆꯦꯗ ꯑꯗꯨꯛ ꯂꯨꯆꯗꯕ ꯋꯥꯉꯥꯡ ꯁꯉꯥꯡ ꯁꯤꯖꯤꯟꯅꯕ ꯅꯪꯒꯤ ꯋꯥꯈꯜ ꯋꯥꯉꯥꯡ ꯁꯉꯥꯡꯗꯨꯅ ꯅꯪꯁꯦ ꯀꯔꯝꯕ ꯃꯤꯅꯣ ꯀꯔꯝꯕ ꯏꯃꯨꯡꯗꯒꯤ ꯍꯧꯔꯛꯀꯦ ꯍꯥꯏꯕ ꯇꯥꯛꯊꯣꯛꯆꯔꯛꯂꯕꯅꯤ ꯅꯨꯄꯥ ꯑꯃ ꯑꯣꯏꯕꯒꯤ ꯅꯊꯤꯕꯣꯡ ꯄꯨꯕ ꯉꯝꯗꯕ ꯅꯁꯨꯡ ꯅꯃꯥꯟꯅꯕꯁꯤꯡꯅ ꯁꯨꯅ ꯅꯣꯝꯅꯔꯤꯕ ꯃꯌꯥꯝꯁꯦ ꯅꯃꯤꯠꯇꯨ ꯇꯥꯡꯕ꯭ꯔꯣ ꯂꯩꯄꯨꯡ ꯐꯝꯗꯅ ꯋꯥꯊꯤ ꯋꯥꯔꯦꯝ ꯉꯥꯡꯅꯗꯅ ꯑꯔꯥꯛꯄ ꯅꯨꯄꯤꯗ ꯃꯇꯝ ꯂꯦꯟꯐꯝ ꯊꯤꯔꯤꯕꯅꯤꯅꯦ ꯅꯣꯏꯒꯨꯝꯕꯁꯤꯡꯁꯦ ꯇꯨꯝꯅ ꯑꯝꯇ ꯁꯤꯈ꯭ꯔꯣ ꯅꯁꯛꯁꯤꯡꯗꯨ ꯎꯕꯗ ꯂꯩꯁꯥꯕꯤ ꯑꯃꯠꯇ ꯃꯄꯥꯟ ꯏꯄꯥꯟ ꯃꯅꯤꯡ ꯇꯝꯅ ꯊꯣꯛꯄ ꯉꯝꯅꯗ꯭ꯔꯦ ꯉꯁꯤꯅ ꯉꯁꯤ ꯑꯣꯏꯔꯤ ꯃꯇꯨꯡ ꯂꯝꯕꯤ ꯂꯝꯈꯥꯡꯗ ꯑꯁꯨꯝꯅ ꯍꯦꯛ ꯇꯧꯔꯛꯂꯕ ꯃꯇꯝꯗꯨꯗ ꯑꯩꯁꯦ ꯀꯅꯥꯅꯣ ꯍꯥꯏꯕꯗꯣ ꯃꯁꯛ ꯃꯨꯟꯅ ꯈꯪꯍꯟꯒꯅꯤ ꯋꯥꯍꯩꯁꯦ ꯍꯥꯏꯗꯨꯅ ꯊꯣꯏꯕꯤ ꯄꯣꯏꯔꯩꯕꯨ ꯅꯥꯊꯩꯗꯨꯅ ꯆꯠꯈ꯭ꯔꯦ ꯈꯥꯕ ꯀꯥꯛꯄ ꯃꯨꯛꯇꯥꯁꯅꯥ ꯃꯈꯨꯠ ꯃꯁꯥ ꯄ꯭ꯔꯣꯛ ꯄ꯭ꯔꯣꯛ ꯊꯦꯛꯅ ꯈꯪꯍꯧꯏ ꯃꯨꯛꯇꯥꯁꯅꯥꯅ ꯃꯇꯧ ꯇꯅꯧꯕꯤ
ꯅꯨꯡꯁꯤ ꯈꯨꯠꯁꯥꯅ ꯃꯥꯏꯊꯣꯡꯗ ꯈꯖꯤꯛ ꯅꯨꯡꯁꯤꯅꯅ ꯂꯝꯕꯒꯤ ꯆꯣꯏꯅꯥꯗꯨꯕꯨ ꯀꯔꯝ ꯇꯧꯒꯦ? ꯄꯣꯏꯔꯦ ꯃꯨꯛꯇꯥ ꯁꯅꯥꯒꯤ ꯃꯃꯥꯏꯗ ꯈꯨꯄꯥꯛꯅ ꯊꯥꯏ꯫ ꯑꯁ ꯃꯥꯏ ꯀꯥꯏꯔꯦ, ꯆꯩꯅꯥꯗꯣ ꯊꯝꯕꯗ ꯈꯪꯉꯔꯣꯏꯗꯧꯕꯅꯤ, ꯅꯥꯗꯕꯅꯤ, ꯅꯣꯏꯁꯨ ꯃꯍꯥꯎ ꯇꯪꯒꯦꯔꯣ? ꯑꯅꯤꯗꯨ ꯇꯪꯂꯣꯏ ꯍꯥꯏꯕꯒꯨꯝ ꯃꯀꯣꯛ ꯍꯥꯏ꯫ ꯃꯨꯛꯇꯥ ꯁꯅꯥ ꯏꯊꯥ ꯊꯥꯖꯗꯅ ꯅꯍꯥꯟꯈꯩꯗꯤ ꯊꯣꯏꯅꯕꯨ ꯈꯟꯗꯦ, ꯉꯁꯤꯒꯤ ꯊꯣꯏꯕꯤꯒꯤ ꯋꯥꯉꯥꯡꯗꯨꯗꯤ ꯁꯑꯣꯟ ꯇꯣꯞꯄꯦꯅ ꯄꯂꯦꯝꯅ ꯅꯨꯃꯤꯠ ꯈꯨꯗꯤꯡꯒꯤ ꯆꯩꯔꯤꯕ ꯃꯥꯏꯁꯦ ꯈꯖꯤꯛ ꯄꯥꯊꯔꯛꯄꯗꯧꯅ ꯏꯀꯥꯏꯕ ꯑꯃ ꯈꯪꯐꯥꯎ ꯐꯥꯎꯔꯛꯏꯅꯦ꯫ ꯃꯔꯨꯞ ꯑꯅꯤꯗꯣ ꯊꯣꯏꯕꯤꯒꯤ ꯋꯥꯍꯩꯅ ꯏꯀꯥꯏꯕ ꯄꯤꯔꯤꯕ꯭ꯔꯥ ꯋꯥꯈꯜ ꯂꯥꯛꯂꯤꯕ꯭ꯔꯥ ꯑꯃ ꯇꯧꯏ꯫ ꯀꯥꯛꯄꯅ ꯀꯥꯟꯗꯤꯁꯤ ꯄꯦꯠ ꯂꯥꯎꯕꯤ ꯅꯨꯄꯤꯗꯨꯅ ꯉꯥꯡꯂꯝꯕꯒꯤ ꯋꯥꯈꯜ ꯊꯥꯗꯗꯅ ꯂꯩꯗꯧꯕ ꯅꯠꯇꯦ꯫ ꯂꯧ ꯈꯣꯏ ꯆꯣꯞꯂꯒ ꯑꯔꯥꯛꯄ ꯃꯁꯛ ꯃꯇꯧ ꯆꯪꯈꯣꯟꯕꯤ ꯂꯩꯁꯥꯕꯤ ꯂꯛꯅꯔꯨꯁꯤ꯫ ꯃꯨꯛꯇꯥ ꯁꯅꯥꯅ ꯀꯥꯛꯄꯒꯤ ꯋꯥꯗꯣ ꯌꯥꯅꯤꯡꯗ꯭ꯔꯗꯨꯅ ꯉꯁꯤꯗꯤ ꯀꯥꯛꯄ ꯈꯣꯏ ꯆꯣꯞꯂꯔꯣꯏꯁꯤ, ꯉꯥꯁꯨ ꯀꯩꯁꯨ ꯐꯥꯕ ꯅꯠꯇꯦ, ꯂꯩꯄꯨꯡ ꯐꯝꯂꯒ ꯀꯩꯀꯩ ꯇꯧꯕ ꯌꯥꯒꯦꯅ ꯑꯝꯇ ꯈꯟꯅ ꯅꯩꯅꯔꯨꯁꯤ꯫ ꯑꯩꯈꯣꯏ ꯁꯨꯃꯥꯏ ꯁꯨꯝ ꯂꯩꯔꯗꯤ ꯃꯤꯑꯣꯏ ꯉꯝꯃꯔꯣꯏ꯫ ꯅꯥꯀꯜ ꯑꯃꯔꯣꯝꯗꯅ ꯀꯝꯗꯧꯔꯤ ꯈꯨꯜ ꯑꯗꯨꯒꯤ ꯂꯧꯁꯥꯟ ꯆꯥꯕ ꯈꯨꯔꯥ ꯆꯥꯎꯕ ꯅꯤꯡꯊꯤꯕꯤꯒꯤ ꯃꯌꯨꯝꯗ ꯂꯥꯛꯂꯝꯃꯤ꯫ ꯅꯤꯡꯊꯤꯕꯤꯅ ꯗꯥꯗꯥ ꯐꯤꯗꯥ ꯁꯣꯝꯗ ꯂꯦꯡꯁꯤꯟꯕꯤꯔꯛꯎ꯫ ꯆꯥꯎꯕꯁꯨ ꯐꯤꯗꯥꯗꯨꯗ ꯆꯪꯁꯤꯟ ꯐꯝꯃꯤ꯫ ꯃꯇꯧ ꯑꯗꯨ ꯅꯨꯡꯉꯥꯏꯇꯕꯁꯨ ꯄꯣꯛꯂꯝꯃꯤ ꯅꯤꯡꯊꯤꯕꯤꯒꯤ ꯆꯝꯖꯕ ꯃꯇꯧꯗꯨꯗ꯫ ꯆꯥꯎꯕꯅ ꯅꯪꯒꯤ ꯅꯅꯦꯝ ꯂꯩꯃꯕꯨ ꯂꯩꯈꯤꯕ ꯅꯠꯇ꯭ꯔꯣ? ꯏꯃꯥꯗꯤ ꯐꯅꯦꯛ ꯃꯔꯨꯞꯀꯤ ꯁꯦꯜ ꯊꯥꯡꯒꯠꯅꯤ ꯍꯥꯏꯗꯅ ꯆꯠꯈꯤꯌꯦ, ꯉꯥꯏꯍꯥꯛ ꯐꯝꯂꯒ ꯉꯥꯏꯕꯤꯕ ꯌꯥꯒꯗ꯭ꯔꯥ? ꯑꯩ ꯊꯛꯅꯕ ꯑꯃ꯫ ꯌꯥꯔꯦ ꯌꯥꯔꯦ, ꯌꯨꯝꯗꯒꯤ ꯅꯪ ꯈꯨꯔꯥꯁꯤ ꯆꯉꯥꯡ ꯒ꯭ꯂꯥꯁ ꯊꯟꯀꯣꯛ ꯇꯧꯕ ꯑꯃ ꯊꯛꯆꯤꯜꯂꯛꯄꯗ ꯉꯥꯏꯔꯤ꯫ ꯏꯕꯨꯡꯉꯣꯗꯤ ꯌꯨꯝꯗ ꯅꯣꯡꯃꯇ ꯂꯥꯛꯇꯕ꯭ꯔꯣ? ꯍꯣꯏ ꯈꯨꯔꯥ, ꯇꯌꯥꯏꯗꯣ ꯃꯥꯒꯤ ꯊꯕꯛꯇꯣ ꯂꯣꯏꯗ꯭ꯔꯤꯕ꯭ꯔꯥ ꯈꯪꯗꯦ, ꯂꯥꯛꯇ꯭ꯔꯤ꯫ ꯈꯨꯟ ꯂꯥꯟꯗꯨꯅ ꯆꯠꯄꯁꯤꯗ ꯅꯪꯁꯨ ꯋꯥꯖꯔꯝꯒꯅꯤꯗꯣ꯫ ꯅꯤꯡꯊꯤꯕꯤ ꯋꯥꯔꯤꯗꯣ ꯍꯩꯅꯕ ꯑꯣꯏꯔꯛꯇꯕꯅ ꯈꯨꯝꯗꯦ꯫ ꯂꯩꯃꯁꯨ ꯇꯍꯥ ꯇꯍꯥ ꯆꯦꯟꯕꯣꯏ ꯆꯠꯄꯣꯏ ꯇꯧꯗꯨꯅ ꯂꯥꯛꯏ꯫ ꯍꯩꯃꯥ, ꯇꯥꯗꯅ ꯍꯥꯟꯅ ꯌꯧꯕꯤꯔꯛꯑꯝꯃꯦꯗꯅ, ꯑꯩꯁꯦ ꯉꯔꯥꯡ ꯄꯤꯒꯗꯕ ꯃꯔꯨꯞꯀꯤꯅꯤ, ꯑꯗꯨꯗ ꯀꯥꯎꯗꯅ ꯉꯁꯤ ꯑꯣꯏꯅ ꯐꯠ ꯊꯤꯜꯂꯨꯒꯦꯅ ꯊꯤꯟꯗꯣꯛꯂꯨꯕꯅꯤ, ꯀꯨꯏ ꯂꯥꯛꯄꯒꯗꯤ ꯅꯠꯇꯦ꯫ ꯇꯥꯗꯅ ꯍꯥꯟꯅ ꯌꯧꯔꯛꯇꯅ ꯉꯥꯏꯕꯤꯔꯝꯃꯦ ꯇꯧꯔꯤꯁꯦ꯫ ꯀꯥꯏꯗꯦꯗ ꯀꯥꯏꯗꯦꯗ, ꯁꯦꯟꯗꯣꯏ ꯈꯣꯝꯕ ꯃꯊꯪ ꯃꯊꯪ ꯂꯥꯛꯄꯗ ꯃꯄꯥ ꯆꯥꯔꯦꯗꯅ ꯆꯪꯂꯛꯄꯅꯤ꯫ ꯅꯪꯅ ꯊꯝꯗꯧꯔꯤꯗꯨꯒꯤ ꯆꯦ ꯆꯥꯡꯗꯣ ꯍꯥꯟꯅ ꯅꯥꯈꯩ ꯁꯤꯡꯅꯁꯦ ꯍꯥꯏꯗꯅ꯫ ꯅꯤꯡꯊꯤꯕꯤꯅ ꯂꯦꯞꯇꯨꯅ ꯂꯩꯕꯗ ꯂꯩꯃ ꯃꯉꯣꯟꯗ ꯈꯪꯍꯟꯅꯤꯡꯗ꯭ꯔꯗꯨꯅ ꯍꯩ ꯀꯩꯅꯣ, ꯅꯪꯅ ꯁ꯭ꯋꯥꯏꯗ ꯑꯁꯥꯕ ꯎꯌꯨꯡꯒꯨꯝ ꯂꯦꯞꯇꯨꯅ ꯂꯩꯔꯤꯕꯁꯤꯅ? ꯆꯪꯉꯨ ꯏꯃꯨꯡꯗ, ꯅꯪ ꯈꯨꯔꯥꯅ ꯊꯛꯄ ꯌꯥꯕ ꯑꯃ ꯁꯦꯝꯂꯛꯎ꯫ ꯅꯤꯡꯊꯤꯕꯤꯁꯨ ꯆꯤꯡꯅꯅ ꯃꯅꯦꯝꯗ ꯌꯦꯡꯂꯝꯗꯨꯅ ꯆꯪꯈ꯭ꯔꯦ꯫ ꯏꯕꯦꯍꯥꯏꯕꯤꯁꯨ ꯀ꯭ꯋꯥ ꯆꯥꯔꯨꯗꯨꯅ ꯆꯪꯂꯛꯄꯅꯤ꯫ ꯆꯥꯎꯕꯅ ꯊꯥꯖꯗꯅ ꯂꯥꯛꯂꯝꯕꯗꯨ ꯎꯕꯗ ꯄꯩꯁꯥꯒꯤ ꯃꯔꯝꯅꯤ ꯍꯥꯏꯕꯗꯤ ꯈꯪꯉꯤ꯫ ꯆꯪꯁꯤꯜꯂꯛꯇꯨꯅ ꯏꯃꯥ, ꯍꯥꯎ, ꯆꯦ ꯆꯥꯡꯒ ꯇꯧꯅꯗꯅ ꯇꯧꯔꯤꯁꯤꯕꯨ ꯀꯩꯅꯣ? ꯍꯧꯔꯦꯟ ꯃꯤ ꯆꯠꯈ꯭ꯔꯒ ꯋꯥꯔꯤ ꯇꯧꯁꯤ ꯏꯕꯦꯝꯃ꯫ ꯅꯤꯡꯊꯤꯕꯤ ꯁꯨꯛꯊꯣꯛ ꯊꯣꯛꯂꯛꯇꯦ꯫ ꯉꯁꯤꯗꯤ ꯌꯦꯡꯒꯦ ꯌꯥꯎꯅ ꯌꯦꯡꯉꯤ꯫ ꯆꯥꯎꯕꯁꯨ ꯆꯦ ꯆꯥꯡ ꯏꯅꯕ ꯂꯣꯏꯔꯕꯗ ꯁꯦꯜ ꯊꯤꯔꯝꯗꯨꯅ ꯆꯠꯈ꯭ꯔꯦ꯫ ꯏꯕꯦꯍꯥꯏꯕꯤꯅ ꯌꯣꯜꯂꯤꯁꯤ ꯀꯔꯝꯕꯅꯣ? ꯃꯈꯥ ꯊꯪꯕꯒꯤ ꯂꯧꯔꯥꯛꯇꯨꯃꯅꯤ꯫ ꯑꯩꯒꯤꯁꯨ ꯄꯩꯁꯥ ꯈꯥꯏꯔꯛꯑꯣ꯫ ꯏꯃꯥꯒꯤ ꯏꯕꯦꯝꯃ, ꯅꯪ ꯃꯁꯨ ꯍꯩꯔꯥꯡꯉꯤꯉꯩꯗ ꯌꯨꯔꯥꯡꯕ ꯍꯥꯏꯗꯣ ꯍꯦꯛ ꯇꯧꯏ꯫ ꯀꯩꯒꯤꯅꯣ ꯄꯥꯕꯅ ꯊꯝꯂꯝꯕ ꯃꯥꯟ ꯆꯥꯡ ꯀꯥꯏꯔꯒ ꯑꯩꯒꯤ ꯁꯔꯨꯛ ꯊꯨꯡꯂꯣꯏ ꯍꯥꯏꯕꯗꯣ? ꯁꯤꯗ ꯇꯥꯟ ꯀꯥꯏꯕ ꯀꯥꯏꯗꯕ ꯀꯔꯤꯕꯨ ꯃꯊꯧ ꯇꯥꯒꯦ? ꯄꯥꯕꯅ ꯊꯝꯂꯝꯕ ꯂꯟꯊꯨꯝꯁꯤꯡꯁꯦ ꯑꯩꯒꯤꯁꯨ ꯁꯔꯨꯛ ꯌꯥꯎꯔꯤꯕ ꯅꯠꯇ꯭ꯔꯣ? ꯁꯤꯗꯤ ꯅꯅꯥꯎ ꯅꯨꯄꯥ ꯂꯨꯍꯣꯡꯕꯒꯤꯅꯤ, ꯅꯪꯒꯤꯅ ꯑꯇꯣꯞꯄ ꯑꯃ ꯄꯤꯔꯒ ꯂꯣꯏꯔꯦꯗꯅ ꯏꯃꯥꯅ꯫ ꯃꯅꯦꯝꯒꯤ ꯋꯥꯍꯩ ꯑꯗꯨꯗ ꯉꯁꯥꯏ ꯃꯈꯩ ꯂꯨꯝꯗꯨꯅ ꯂꯩꯔꯝꯕ ꯅꯤꯡꯊꯤꯕꯤ ꯄ꯭ꯔꯞ ꯄ꯭ꯔꯞ ꯊꯣꯛꯂꯛꯏ꯫ ꯂꯩꯃꯅ ꯄꯥꯏꯔꯤꯕ ꯁꯦꯜꯗꯣ ꯇꯥꯞ ꯃꯨꯜꯂꯤ꯫ ꯏꯕꯦꯍꯥꯏꯕꯤ ꯌꯥꯝ ꯁꯥꯎꯅ ꯍꯦ, ꯀꯩꯅꯣ ꯅꯪꯅ ꯇꯧꯔꯤꯕꯗꯣ? ꯅꯁꯝ ꯅꯅꯥꯗꯣ ꯁꯤꯠ ꯅꯥꯟꯅ ꯐꯣꯏꯗ꯭ꯔꯤꯉꯩ ꯁꯦꯜꯗꯣ ꯊꯨꯅ ꯏꯃꯥꯗ ꯄꯤꯈꯣ꯫ ꯅꯤꯡꯊꯤꯕꯤ ꯅꯍꯥꯟ ꯃꯈꯩ ꯈꯥ ꯆꯤꯛꯇꯨꯅ ꯃꯈꯣꯏꯅ ꯇꯧꯕ ꯈꯨꯗꯤꯡ ꯌꯥꯗꯨꯅ ꯂꯥꯛꯈꯤꯕꯅꯤ꯫ ꯑꯗꯨꯕꯨ ꯉꯁꯤꯗꯤ ꯃꯥꯒꯤ ꯑꯁꯥꯎꯕꯒꯤ ꯄꯟꯈꯩꯗꯣ ꯂꯥꯟꯈꯤꯗꯨꯅ ꯏꯕꯦꯍꯥꯏꯕꯤꯗ ꯃꯃꯤꯠ ꯑꯗꯨ ꯈꯥꯅ ꯌꯦꯡꯂꯛꯏ꯫ ꯅꯪ ꯁꯤꯕꯨ ꯅꯨꯄꯤꯅꯤꯀꯣ, ꯑꯗꯨꯁꯨ ꯌꯝꯅꯥꯛ ꯁꯥꯒꯩ ꯑꯣꯜꯂꯕꯤ, ꯁꯥꯒꯩ ꯑꯃꯗ ꯇꯤꯜꯂꯕꯤ ꯅꯨꯄꯤꯅꯕꯨ ꯅꯨꯄꯤꯒꯤ ꯑꯋꯥꯕ ꯑꯗꯨꯛ ꯌꯥꯝꯅ ꯈꯪꯗꯕ, ꯑꯗꯨꯁꯨ ꯍꯜꯂꯛꯇꯨꯅ ꯂꯩꯔꯕꯤ ꯅꯪꯅ꯫ ꯂꯩꯃꯅ ꯃꯃꯧꯗ ꯑꯣꯟꯁꯤꯟꯗꯨꯅ ꯍꯩ ꯀꯔꯤꯅꯣ ꯅꯪꯅ ꯅꯅꯝ ꯑꯁꯤꯗ ꯉꯥꯡꯂꯤꯕ ꯋꯥꯉꯥꯡ ꯁꯉꯥꯡꯗꯣ? ꯅꯌꯨꯝꯗ ꯅꯃꯥꯅ ꯄꯥꯗꯨꯅ ꯑꯍꯜ ꯂꯃꯟꯗ ꯀꯔꯝꯕ ꯊꯧꯒꯜꯂꯣꯟ ꯂꯝꯆꯠ ꯁꯥꯖꯠ ꯎꯠꯀꯅꯤ ꯇꯥꯛꯄꯤ ꯇꯝꯕꯤꯔꯛꯇꯕꯒꯤ ꯈꯪꯗꯕꯒꯤ ꯍꯧꯅꯕꯤ ꯑꯩꯈꯣꯏꯗ ꯐꯥꯎꯕ ꯇꯛꯁꯤ ꯈꯥꯁꯤ ꯈꯪꯂꯛꯇ꯭ꯔꯤꯅꯦ ꯅꯪ꯫ ꯅꯍꯥꯟ ꯃꯈꯩꯒꯤ ꯃꯇꯧ ꯑꯃ ꯑꯣꯏꯔꯝꯂꯕ ꯇꯨꯃꯤꯟ ꯇꯥꯁꯤꯟꯗꯨꯅ ꯂꯩꯔꯝꯒꯅꯤ, ꯃꯊꯟꯇ ꯋꯥꯔꯕꯁꯨ ꯈꯪꯂꯝꯒꯅꯤ꯫ ꯑꯗꯨꯕꯨ ꯉꯁꯤꯗꯤ ꯃꯇꯝ ꯀꯨꯏꯅꯗꯒꯤ ꯑꯣꯝꯁꯤꯟꯗꯨꯅ ꯂꯩꯔꯝꯕ ꯃꯩꯒꯤ ꯆꯤꯡ ꯑꯗꯨ ꯄꯣꯈꯥꯏꯔꯛꯂꯤ꯫ ꯃꯈꯣꯟ ꯈꯣꯟꯖꯦꯜ ꯑꯗꯨꯕꯨ ꯍꯧꯒꯠꯇꯨꯅ ꯏꯃꯥ, ꯏꯅꯝꯃꯕꯨ ꯀꯌꯥꯝ ꯐꯕ ꯍꯧꯅ ꯂꯣꯟꯆꯠ ꯈꯪꯕ ꯃꯤꯅꯣ? ꯑꯩꯒꯤ ꯏꯃꯥ ꯏꯄꯥꯅꯗꯤ ꯅꯣꯡꯃꯇ ꯃꯤꯒꯤ ꯃꯌꯨꯝ ꯊꯨꯒꯥꯏꯗꯨꯅ ꯃꯆꯤꯟ ꯃꯅꯥꯎ ꯊꯥꯡ ꯌꯥꯅꯍꯜꯂꯨ, ꯃꯆꯤꯟ ꯃꯅꯥꯎ ꯀ꯭ꯔꯛ ꯀ꯭ꯔꯛ ꯌꯦꯡꯁꯤꯟꯅꯗꯅ
Halaglaga, Ningolgi yung potal. Nawana puroibado, panik na kuptuna thamu yadraga, kainaraga halagtana. Mausingdo, krak yang silo haina dakpirakti. Aidi, yana ba. Jana na ba lady? Imani yam takpitami bagi mali. Mani makuchana dadana, manim na mangag sampay dana, sorok lamjaw da ilaglido. Ibe haibi, masagi achumbado puthokduna, nganglaklabanina, sauna. Nang nangangido kanadana, ha? Ay ladies nang kariwin uge. Ningthibi, karim na ba mawongda. Mapam si dalay basa. Ima kay inamaga ay gakaktani. Aduna, ima dana trabadi, inamado ay ramatari dana. Haidi, halakpisto inamakak oy rabanina. Inamadi, inamo oy na adumakujay. Itaktong ba ama oy na, apapata. Sendok chamjin tong na tani himinabagi wakalondo. Chelamadi, halakto na layrarasu. Laybag tira hay na nungsido ba? Adu dinati. Layma na sauna. Pay. Nang ay ko'y busing na rin na. Ichado, lakta lakisan. Ay nakarito ba nga may haibado? Nang namitit niyong ko nang... Ningthibi, nokmi tawrado na. Mahalak pa ni. Namaw oy ay hak na kaurang na ngay jari basi. Ima, inama. Magi dramasu ay nagingkri. Nakoy na kaday pao ba tao ba nga may haibado so namaw na pazana kang jari. Sidagidi ay na mo kaday pao ba tao ba nga may haibado. Mayik sim tak jabatari. Siyal sidi ay bay silagi. Hayram do na tausada jangkri. Pataba oirabaso mamaw na hayriba pumbado achum mangakta oirabanina. Makoy daw chak do na kanghauri. Ibi haibidi tamoy da sing do na laikri. Ningthibi so janglak do na upuda siyal do section na hapjili. Pamung ado da gyanta na pamlai. Matanta jo haijay. Imay pa na ikoy bo. Mapung maray pa na buyok pirakliba. Mayong magkay palaga. Anaw ba punchi mahawbagi. Makoy na haraw nungay jaba. Asum na tuso na nupamayong dalay ba si bu uraga. Tamoy da kari pauram gani. Sidagidi ay ason bi oy biyade. Ay gi ipuroy ba amadi. Yum si dalay ba kuding da. Para amadi ay nasuoy da na tambi gani. Ningthibi. Namidangi tabayin kang singdo amataloy shindi. Jai ba singa tuso sichin dasin tawrude. Asum na tabom amarom di haujin kri. Ningthibi na mayum makaya dubo phazana loishin khamjin ba tawdrabada yum do yum oidre. Layma na mapanda isaw langli. Hanubi ay naminay si mangay ni. Tawri ba? Yum sida mawa malay haydana. Tabayin kang amata mating pang manati. Maharani sada na matibong siya. Kongray niklaga jari ba? Nung sida ba hay ba siya? Hutari taki sui hena kaba makay nung sidida ko. Ay nung may ichingkang ba namita di. Jak to huhap laga biza ba soy da ba ni? Ibe haibi machin maya singdi. Masamanado ipapara do na jakum tam na janglai. Ma, ikoy jak loy ra bro. Hay, nang masunya. Nupi oy bigi gun hai ba do. Machet amata pauchien da ba sibu karam to bano. Nama hanupi ay natunglaga hukani do. Hayda na ngay riba nang gitamoy do bukaram ba datu na sarak pa do. Namit yung laba matam sida. Nasam na na do gagije. Yaning de chatlo. Ima ako'y daw saukatli. Ningthibi, tabayin kang kahe na yaw daba. Namitagi, ibi haibiga laymaga toy na katnarami. Ibi haibina tabayin kang suning dabi atan ba mau ama oiba na imungi tabak bumba layma na tawba tarami. Laymaso, tawdaya daba karakak tawraso, imong adubo sitna na taw na ba di hotnaramde. Asum na matam kara magahaw krabatong dani. Ithatazada, Ningthibigi mapuroy ba punchiba yumda halaklami. Mapandagi. Ningthi, ima, iche, noy bata bro, ay hale may puthoro. Ningthibidi mapuroy bagi makon konjala do batabada haraw ba na matumarang hauraduna. Nang hauraroy hayta na chenthoraktuna may adubo oi. Ningthibidi mapuroy ba na yum sida halakpada mahaki awawa adu koklagani khanduna yamna haraw jarami. Ngay haki magi haraw nungay ba aduna tungda leplibi nupi adu su uramde. Mapuroy bagi pot hab-hab pakawa do butangjin gahay na sangshin bada lepliba adu urai. Kanghaw de Ningthibi masado maningda kanghanhanki. Sanare punchi bagi marumdagi thorakladuna Ningthibigi manakta sangshilaklammi. Iche se kaidawrabage. Ningthibi yamna thuna sanare bu inthoraktuna mapita na yomlaba mittuna punchibada waraw na yenglai. Punchibana aina thabak chaluba khuladudagini yamna laibak thiba thodok amada magi ima babada taibang thadokre.
Magina haibada kanasu leitrabaduda aina yumsida nangi nanaunu oina puraklabani ngasidagi punna nungsi chandana leiminarasi wahai adudana henkri Ningthibigi mitludagi iput ama kairakpagum mapi ado atat akham leitana haitharakpa makhon khonjela do nikladuna thabum kaya nungaiba asada nangbu ngaijarakpagi mahaido mikupsigi oiriko aripa leitaba nupana khoigi thamoibo aina kayagi matik thazaruriba oh aise onthongna supangkreda inem amadi inamagi saraibu khangduna nangna yumsida laklaba tongda mai chak pumba koklani kanjaruba ege wakhalase kayada thilkraba yengamde matawado punchiba changshilakduna nupi magi mapambo maduda paishiladuna Ningthibi ai nangbu thamoi singna nusi nangi mitluna pomdagi pirang maning tamna sinthahan nangi thamoi bu sokhan china beginning duna aina mabu yummasida purakkibadi natte kana leijadraba mabu tamthiraba mafam aduda thamlamba ngamdabana purakkibani si laibaki ne khandokduna nungsi chanana himinarasi kaidoge Ningthibi punchibana paisilakliba makhut adubu lauthoi sintharakpa mapisu makhut makna taithokjai kaidongaida huranbana hurale haina maralado kaidonungdi yajaroi ima inamana lau yonduna nangbu luhongbagi wari sanakiba matam adudadi makoina thorang tawni khalubadi nangnadi aibu minam loi haina aina wana nangbu halakpa ngaijakiba mikop asigi oira mal karisu kaida changphiro lamsang lakpagi waram lakani wahai simakak hairam lairiba kanabu hanna yengda Ningthibi konthonga domda thoki punchibana tanaduna phanayamna nupidubu themnabu hotnabani thazadana tamlariba chainapiba khudoladuna ma kanagi wasu tararoi makhalli punchibu upai leita sangshilakladuna sanare changnaba tawrsi sanare di upai leita yummasida punchibagi loinabi oina laklabasu Ningthibina phawkiba nungaitabado nupi ama oina nungaijadi ngasi Ningthibigi mafamda thokliba thaudoksi karigumba magi mafamda thokpa oiramlabasu ma khangduna leiba ngamloi ani doka amada changlai sanaraibu thamlamlaga punchiba Ningthibina leiramba ka aduda changlai thamlammi mahausagum mapuroibana lam chathokraga magi mafina nakanda thamladuna tumbado somdana kamdauri thoibi amadi poiraisu khungi lampak aduda phamli thoibiga thengnaba nakna loinarakpa matamdagi poireina hana chatlamba phattabali sajat pumnamak thadokhrabani poireina aidi nangna sumaina aigi nungsibada ikai khumnabiraklaga aibu nungsibirakani se sukha thazarudabani ado haujikti thazaraba natro thazari aduga ise nanga thengnabadagi yamna suhongi afhabadara natraga phattabadara afhabada hanadi yumda thokliba taunariba mong matawsingduna pothapam khangdabanina pothapam thibada sangasu afaba mata leikide nasanabu pharabadi marupki thoidoktabani haujikpudi mada nangna takbibadagi khangli yumda hanjinbaga khatnabaga laungnabaga mayamdu matam lenaba pambai thirakpada phattaba lambiduda matam khara chatlori hoise yare haukiba kanadraba loikrabada khallurano haujikti nang aigi mikopse tungda lakadaba anauba punchidugidamak semsaduna leise poirei thoibigi makhut ado nungsina paishiladuna sigi khut machase magulei mankre is kamaina na haise sigi khutchinani aibu afaba maikai amada khutchamduna pubirakthibase mina de haine nungtigi unaradi magun mangi nungsiba mayeng tayena ado aigi thamuisina karam tawbanu khangde nanakta leiraga apinba phawbagum uraga nangi magun chihelakpagum wakal thamoi anisida urum pibagum taying taying lawhalle matawado nungsi mankri pai manong aduda khan nupa magi sagalda nga tharakli magi so nungsi urum hina langhanbiyu matawado na haining ligom thamacha hayo kari haining bagi nangba thamacha se aigini ko ai khakini ko mane poireidi thoibigi khaktani thamacha gi thawai machani wahang amatang hangena nangna masing thingamdana hanglabasu khudingma khumge chokthaba leitana aibu kayamuk yamna nungsibage jinbana haibada loiba khambana aidaroi
ꯅꯨꯡꯁꯤꯕ ꯍꯥꯏꯕ ꯋꯥꯍꯩꯗꯨꯗꯒꯤ ꯍꯦꯟꯅ ꯄꯤꯛꯆꯣꯅ ꯅꯪꯕꯨ ꯅꯨꯡꯁꯤ ꯊꯃꯣꯏ ꯑꯁꯤꯗ ꯅꯪ ꯅꯠꯇꯕ ꯂꯝꯂꯥꯟꯕꯤ ꯑꯃꯠꯇꯕꯨ ꯍꯥꯞꯆꯤꯟꯗꯨꯅ ꯊꯝꯈꯤꯗ꯭ꯔꯤ ꯂꯝꯍꯦꯟꯈꯤꯕ ꯏꯇꯧꯁꯤꯡꯅ ꯊꯥꯖꯕꯤꯗ꯭ꯔꯕꯁꯨ ꯎꯖꯥꯎ ꯎꯔꯦꯜ ꯑꯣꯏꯅ ꯍꯧꯗꯨꯅ ꯎꯔꯤ ꯑꯣꯏꯕꯤ ꯅꯪ ꯅꯠꯇꯅ ꯀꯅꯥꯁꯨ ꯌꯦꯠꯍꯟꯈꯤꯗ꯭ꯔꯤ ꯄꯨꯟꯁꯤꯒꯤꯁꯨ ꯌꯦꯠꯍꯜꯂꯣꯏ ꯋꯥꯍꯩ ꯑꯗꯣ ꯊꯃꯣꯏꯗ ꯑꯄꯦꯟꯕ ꯐꯥꯎꯏ ꯄꯣꯏꯔꯩꯅ ꯃꯥꯕꯨ ꯊꯃꯣꯏ ꯁꯦꯡꯅ ꯅꯨꯡꯁꯤ ꯈꯪꯂꯁꯨ ꯈꯣꯏꯊꯨꯝꯕ ꯅꯨꯄꯥ ꯃꯥꯒꯤ ꯅꯨꯡꯁꯤ ꯋꯥꯍꯩꯗꯣ ꯀꯌꯥꯃꯨꯛ ꯏꯈꯧ ꯂꯥꯡꯂꯨꯔꯤꯕ ꯊꯣꯏꯕꯤ ꯏꯇꯞ ꯇꯞꯅ ꯌꯥꯝꯅ ꯅꯨꯡꯁꯤꯅ ꯇꯥꯃꯣꯆꯥꯒꯤ ꯏꯃꯨꯡ ꯃꯅꯨꯡꯅ ꯑꯩꯕꯨ ꯃꯃꯧ ꯑꯣꯏꯅ ꯄꯥꯝꯅ ꯂꯧꯁꯤꯟꯕ ꯉꯝꯗ꯭ꯔꯕꯗꯤ ꯀꯝꯗꯧꯕ ꯑꯩꯅ ꯅꯨꯡꯁꯤꯔꯤꯁꯦ ꯅꯪꯅꯤ ꯂꯧꯗꯣꯏꯁꯤꯁꯨ ꯑꯩꯅꯅꯤ ꯅꯨꯡꯁꯤꯔꯦ ꯍꯥꯏꯅ ꯄꯨꯔꯕꯅꯤꯅ ꯈꯨꯗꯤꯡꯃꯛ ꯃꯥꯌꯣꯛꯅꯒꯅꯤ ꯀꯥꯏꯅꯅꯕ ꯅꯪꯕꯨ ꯅꯨꯡꯁꯤꯕ ꯅꯠꯇꯦ ꯇꯔꯥꯏ ꯇꯔꯥꯏ ꯂꯥꯞꯅꯅꯕ ꯅꯪꯕꯨ ꯊꯃꯣꯏꯁꯤꯗ ꯍꯥꯞꯈꯤꯕꯁꯨ ꯂꯩꯇꯦ ꯀꯥꯏꯅꯕ ꯍꯥꯏꯕ ꯋꯥꯍꯩꯗꯨꯗꯤ ꯊꯃꯣꯏ ꯁꯦꯡꯗꯕ ꯀꯅꯥꯒꯤ ꯋꯥꯅꯤ ꯑꯄꯣꯛꯄꯤ ꯏꯃꯥ ꯄꯥꯕꯅ ꯋꯥꯔꯧꯔꯗꯤ ꯀꯝꯗꯧꯕ ꯄꯣꯏꯔꯩ ꯊꯣꯏꯕꯤꯒꯤ ꯃꯈꯨꯠ ꯑꯗꯨꯕꯨ ꯄꯥꯏꯁꯤꯜꯂꯤ ꯃꯥꯏꯊꯣꯡ ꯑꯗꯨꯅ ꯅꯣꯛꯐꯦꯠ ꯇꯧꯔꯗꯨꯅ ꯑꯇꯩꯒꯤ ꯏꯃꯨꯡꯗ ꯃꯅꯤ ꯃꯃꯧꯒꯤ ꯂꯥꯟ ꯊꯣꯛꯂꯕꯁꯨ ꯑꯩꯒꯤ ꯌꯨꯝꯗꯗꯤ ꯊꯣꯛꯂꯣꯏ ꯃꯔꯝꯗꯤ ꯑꯩꯉꯣꯟꯗꯒꯤ ꯍꯦꯟꯅ ꯑꯩꯒꯤ ꯏꯃꯥꯅ ꯅꯪꯕು ꯃꯃꯧ ꯑꯣꯏꯕ ꯄꯥꯝꯖꯩ ꯑꯩ ꯈꯛꯇ ꯅꯠꯇꯅ ꯅꯪꯅꯁꯨ ꯑꯩꯒꯤ ꯏꯃꯨꯡꯒꯤ ꯃꯤꯑꯣꯏ ꯄꯨꯝꯕ ꯑꯐꯕ ꯃꯉꯥꯜ ꯑꯃ ꯄꯤꯔꯤꯅꯤ ꯅꯪꯗꯤ ꯑꯩꯒꯤ ꯊꯧꯅꯥ ꯄꯥꯡꯒꯜꯅꯤ ꯍꯧꯖꯤꯛꯇꯤ ꯅꯪ ꯌꯥꯎꯗꯅ ꯑꯩ ꯀꯔꯤꯒꯨꯝꯕ ꯑꯃꯠꯇ ꯇꯧꯕ ꯉꯝꯗ꯭ꯔꯦ ꯊꯣꯏꯕꯤ ꯅꯪ ꯑꯩꯒꯤ ꯅꯥꯛꯇ ꯄꯨꯟꯁꯤꯒꯤ ꯑꯣꯏꯅ ꯂꯩꯕꯤꯔꯣ ꯑꯌꯥꯕ ꯄꯤꯔꯦ ꯍꯥꯏꯔꯤꯒꯨꯝ ꯊꯣꯏꯕꯤꯁꯨ ꯅꯣꯛꯐꯦꯠ ꯇꯧꯖꯔꯛꯏ ꯁꯅꯥꯔꯩꯅ ꯍꯥꯏꯗꯨꯅ ꯄꯨꯟꯁꯤꯕꯗ ꯐꯅ ꯀꯟꯅꯗꯤ ꯅꯤꯡꯊꯤꯕꯤꯒꯤ ꯈꯣꯡꯒꯨꯜ ꯂꯩꯍꯟꯕꯅꯤ ꯑꯗꯨꯕꯨ ꯃꯌꯨꯝꯗꯁꯨ ꯍꯜꯂꯛꯇꯨꯅ ꯂꯩꯔꯝꯗ꯭ꯔꯕꯅ ꯅꯤꯡꯊꯤꯕꯤꯒꯤ ꯈꯣꯡꯒꯨꯜ ꯂꯩꯕ ꯐꯪꯈꯤꯗ꯭ꯔꯦ ꯄꯨꯟꯁꯤꯕꯅ ꯃꯪꯗꯨꯅ ꯎꯄꯥꯏ ꯂꯩꯇꯅ ꯐꯝꯂꯤꯕ ꯑꯗꯨꯗ ꯆꯪꯁꯤꯜꯂꯛꯇꯨꯅ ꯌꯥꯝꯅ ꯍꯦꯟꯅꯁꯨ ꯈꯟꯖꯤꯟꯕꯤꯔꯨꯅꯨ ꯇꯧꯔꯤꯕ ꯑꯣꯏꯔꯤꯕ ꯃꯇꯧ ꯑꯁꯤꯗ ꯁꯥꯎꯗꯨꯅ ꯏꯆꯦꯒꯤ ꯏꯄꯥꯝꯒꯤ ꯃꯤꯅ ꯏꯆꯦꯕꯨ ꯂꯣꯠꯁꯤꯟꯕ ꯑꯣꯏꯔꯝꯕꯁꯨ ꯌꯥꯏ ꯈꯔ ꯅꯦꯝꯊꯔꯛꯂꯒ ꯑꯃꯨꯛ ꯆꯠꯂꯒ ꯐꯖꯅ ꯍꯥꯏꯖꯁꯤ ꯃꯇꯝꯗꯨꯗꯗꯤ ꯑꯩꯁꯨ ꯇꯥꯃꯣꯒꯤ ꯃꯇꯨꯡ ꯏꯟꯗꯨꯅ ꯂꯥꯛꯀꯦ ꯄꯨꯟꯁꯤꯕ ꯃꯃꯥꯏ ꯑꯗꯨ ꯅꯣꯟꯊꯔꯗꯨꯅ ꯌꯥꯝꯅ ꯎꯄꯥꯏ ꯂꯩꯇ꯭ꯔꯕ ꯑꯃꯒꯨꯝ ꯑꯩꯅ ꯊꯥꯡꯖꯤꯜꯂꯤꯕ ꯈꯣꯡꯊꯥꯡꯁꯦ ꯀꯌꯥꯃꯨꯛ ꯌꯥꯝꯅ ꯁꯣꯏꯔꯦ ꯍꯥꯏꯕ ꯑꯩ ꯍꯧꯖꯤꯛꯇ ꯈꯪꯂꯤ ꯑꯩꯅ ꯂꯝꯆꯠ ꯋꯥꯔꯛꯄ ꯉꯝꯂꯨꯗꯕꯅ ꯅꯪꯕꯨꯁꯨ ꯑꯩꯅ ꯃꯩꯁꯥ ꯂꯥꯡꯕꯗ ꯌꯥꯎꯍꯜꯂꯤ ꯑꯩꯁꯦ ꯀꯌꯥꯗ ꯐꯠꯈꯤꯗ꯭ꯔꯕꯅꯣ ꯃꯥꯗꯣ ꯌꯨꯝꯁꯤꯗ ꯅꯣꯡꯃꯗꯁꯨ ꯍꯔꯥꯎꯅ ꯃꯃꯣꯟ ꯃꯤꯅꯣꯛ ꯇꯝꯕ ꯐꯪꯖꯈꯤꯗ꯭ꯔꯕꯅꯤ ꯃꯥꯏꯊꯣꯡꯗ ꯑꯁꯦꯝꯕ ꯃꯤꯅꯣꯛꯅ ꯃꯥꯏꯈꯨꯝ ꯎꯞꯇꯨꯅ ꯊꯃꯣꯏꯗ ꯃꯩꯁꯥ ꯀꯌా ꯈꯥꯡꯂꯤꯕꯅꯤ ꯑꯩꯒꯤ ꯏꯆꯥ ꯃꯥꯒꯤ ꯁꯤꯌꯣꯝꯅꯨꯡꯗ ꯑꯍꯥꯟꯕ ꯑꯣꯏꯅ ꯃꯤꯇꯝꯈꯤꯕꯗꯨꯁꯨ ꯃꯄꯥ ꯑꯩꯅ ꯆꯦꯛꯁꯤꯜꯍꯧꯗ ꯃꯥꯡꯈꯤꯕꯒꯤ ꯃꯩꯁꯥ ꯀꯣꯛꯂꯝꯈꯤꯔꯣꯏ ꯏꯃꯥ ꯏꯆꯦꯅ ꯃꯤꯔꯛ ꯃꯤꯅꯩ ꯀꯌꯥ ꯇꯧꯔꯕꯁꯨ ꯑꯩꯒꯤ ꯊꯕꯛꯇ ꯀꯥꯏꯈꯤꯅꯤ ꯃꯤꯄꯥꯏꯖꯗꯨꯅ ꯅꯣꯡꯃꯗ ꯑꯋꯥꯕ ꯎꯠꯀꯟꯗꯕꯤ ꯃꯍꯥꯛꯅꯤ ꯐꯃꯨꯡ ꯑꯗꯨꯗ ꯐꯝꯊ ꯑꯉꯥꯎꯕ ꯑꯃꯒꯤ ꯃꯇꯧꯒꯨꯝ ꯃꯥ ꯌꯥꯝ ꯊꯋꯥꯏ ꯆꯥꯛꯅ ꯄꯦꯟꯗꯅ ꯀꯞꯂꯛꯏ ꯐꯔꯕꯁꯨ ꯐꯠꯇ꯭ꯔꯕꯁꯨ ꯀꯨꯏꯔꯕꯁꯨ ꯃꯥꯒꯤ ꯃꯄꯨꯔꯣꯏꯕ ꯑꯃ ꯑꯣꯏꯅ ꯂꯩꯔꯤꯕ ꯅꯨꯄꯥꯗꯨꯅ ꯑꯗꯨꯝ ꯇꯧꯕꯗ ꯀꯔꯝꯕ ꯅꯨꯄꯤ ꯑꯣꯏꯕꯒꯤ ꯊꯃꯣꯏꯅ ꯈꯥꯡꯗꯨꯅ ꯇꯨꯃꯤꯟ ꯂꯩꯊꯣꯛꯄ ꯉꯝꯂꯨꯅꯤ ꯑꯗꯨꯕꯨ ꯃꯤꯒꯤ ꯃꯀꯥꯗ ꯌꯦꯠꯂꯨꯕꯤ ꯃꯍꯥꯛꯅꯤ ꯑꯗꯨꯅ ꯈꯨꯗꯤꯡꯃꯛ ꯈꯥꯡꯕ ꯇꯥꯏ ꯈꯜꯂꯤ ꯋꯥ ꯃꯆꯦꯠ ꯑꯃꯠꯇ ꯉꯥꯡꯂꯝꯗ ꯊꯣꯛꯈ꯭ꯔꯦ ꯁꯅꯥꯔꯩ ꯄꯨꯟꯁꯤꯕꯁꯨ ꯊꯣꯛꯈ꯭ꯔꯤꯕ ꯃꯥꯕꯨ ꯊꯦꯝꯂꯨꯒꯦ ꯈꯟꯗꯦ ꯊꯣꯔꯛꯄꯗ ꯃꯅꯤꯡ ꯑꯗꯨꯗ ꯂꯨꯈꯥꯛ ꯂꯩꯔꯝꯕꯗꯣ ꯃꯅꯝꯃꯒꯤꯅꯤ ꯈꯪꯉꯤ ꯃꯃꯥꯗꯤ ꯆꯥꯛ ꯆꯥꯈ꯭ꯔꯤ ꯇꯥꯏꯅꯐꯝ ꯈꯪꯗ꯭ꯔꯕ ꯑꯁꯥꯎꯕ ꯑꯗꯨꯒ ꯁꯥꯎꯅ ꯄ꯭ꯔꯞ ꯄ꯭ꯔꯞ ꯊꯣꯛꯂꯗꯨꯅ ꯏꯅꯝꯃ ꯏꯅꯝꯃ ꯏꯕꯦ ꯍꯥꯏꯕꯤꯁꯨ ꯊꯣꯔꯛꯏ ꯀꯔꯤ ꯇꯧꯔꯒꯦ ꯁꯅꯥꯔꯩ ꯃꯅꯤꯡꯗ ꯂꯨꯈꯥꯛ ꯂꯩꯍꯧꯔꯤꯁꯤ ꯏꯅꯝꯃꯅ ꯆꯥꯕꯩ ꯅꯠꯇ꯭ꯔꯣ ꯍꯣꯏ ꯃꯥꯅꯦ ꯑꯩꯁꯦ ꯅꯪꯉꯣꯟꯗ ꯐꯦꯡꯗꯣꯛ ꯍꯥꯏꯒꯦꯅ ꯇꯧꯔꯝꯕꯅꯤ ꯀꯔꯤ ꯍꯥꯏꯕ ꯑꯃꯨꯛꯀ ꯍꯥꯏꯌꯨꯅꯦ ꯀꯣꯟ ꯂꯨꯈꯥꯛꯇꯣ ꯅꯪꯉꯣꯟꯗ ꯐꯦꯡꯗꯣꯛ ꯍꯥꯏꯒꯦ ꯇꯧꯔꯝꯕꯅꯤ ꯍꯥꯏꯕ ꯏꯅꯝꯃ ꯅꯪꯒꯤ ꯅꯀꯣꯛꯇꯨꯕꯨ ꯃꯅꯨꯡꯗ ꯀꯩꯒꯤ ꯌꯥꯎꯒꯦ ꯊꯨꯒꯥꯏꯔꯒ ꯌꯥꯝ ꯌꯦꯡꯅꯤꯡꯕ ꯑꯃ ꯐꯥꯎꯖꯤꯜꯂꯛꯏ ꯑꯩꯅ ꯌꯨꯝꯁꯤꯗ ꯂꯥꯛꯂꯤꯕꯁꯦ ꯊꯥ ꯑꯃꯗꯤ ꯍꯥꯏꯔꯛꯂꯕꯅꯤ ꯑꯩꯅ ꯌꯦꯡꯒꯦ ꯌꯥꯎꯅ ꯌꯦꯡꯕꯅꯤ ꯑꯩꯅ ꯌꯨꯝꯁꯤꯗ ꯍꯦꯛ ꯂꯥꯛꯄꯗꯒꯤ ꯅꯃꯥꯅ ꯆꯥꯅ ꯊꯕꯛ ꯃꯆꯦꯠ ꯑꯃꯠꯇ ꯌꯥꯎꯗ ꯐꯩꯅ ꯇꯥꯔꯝꯕ ꯄꯣꯠ ꯐꯥꯎꯕ ꯈꯨꯟꯒꯠꯀꯅꯤ ꯈꯪꯗ꯭ꯔꯤꯗꯨꯕꯨ ꯀꯔꯤꯒꯤꯅꯣ ꯃꯧꯁꯤꯕꯨ ꯅꯣꯏꯅ ꯁꯦꯜ ꯄꯤꯗꯨꯅ ꯅꯦꯛꯄ ꯃꯤꯅꯥꯏꯅꯦ ꯀꯥꯏꯅ ꯈꯜꯂꯤꯔꯣ ꯍꯩꯃꯥ ꯅꯪꯗꯤ ꯅꯆꯤꯟ ꯌꯥꯝ ꯀꯜꯂꯤꯅ ꯑꯗꯨꯅ ꯇꯧꯖꯒꯦ ꯍꯥꯏꯗꯅ ꯌꯨꯝꯁꯤꯗ ꯑꯇꯣꯝꯕꯤ ꯑꯣꯏꯅ ꯂꯥꯛꯏꯕ ꯅꯠꯇ꯭ꯔꯣ ꯑꯗꯨꯗꯤ ꯇꯧ ꯀꯩꯅꯣ ꯀꯩꯒꯤ ꯑꯩꯈꯣꯏꯅ ꯅꯪꯒꯤ ꯃꯇꯦꯡ ꯄꯥꯡꯗꯧꯔꯤꯒꯦ ꯃꯧ ꯑꯣꯏꯔꯗꯤ ꯌꯨꯝꯁꯤꯗ ꯂꯩꯔꯝꯕꯁꯤꯡꯁꯤꯒꯤ ꯁꯦꯕꯥ ꯁꯦꯕꯤ ꯇꯧꯕ ꯍꯥꯏꯕꯁꯦ ꯍꯧꯅ ꯁꯥꯅꯤ ꯃꯁꯤꯗ ꯑꯃꯨꯛ ꯇꯥꯛꯅꯕꯒꯤ ꯃꯊꯧ ꯇꯥꯗꯦ ꯁꯅꯥꯔꯩ ꯏꯕꯦ ꯍꯥꯏꯕꯤꯗ ꯃꯃꯤꯠ ꯑꯗꯨ ꯐꯩꯖ ꯌꯦꯡꯗꯨꯅ ꯑꯣ ꯑꯩꯗꯤ ꯅꯍꯥꯟ ꯃꯈꯩ ꯈꯪꯗꯦ ꯏꯅꯝꯃꯅ ꯆꯟꯅꯗꯗꯅ ꯍꯜꯂꯛꯏꯁꯤꯗꯤ ꯌꯨꯝꯒꯤ ꯊꯕꯛ ꯇꯧꯅꯤꯡꯗꯕꯩꯅꯤꯗꯅ ꯅꯪꯅ ꯏꯆꯦ ꯑꯍꯜꯗ ꯄꯪꯇꯧ ꯇꯧꯕꯗꯣ ꯁꯅꯥꯔꯩ ꯑꯩꯉꯣꯟꯗꯗꯤ ꯌꯥꯔꯣꯏ ꯌꯨꯝ ꯑꯃꯗ ꯄꯨꯟꯅ ꯂꯩꯃꯤꯟꯅꯔꯗꯤ ꯑꯉꯝ ꯑꯉꯝꯕ ꯃꯇꯦꯡ ꯄꯥꯡꯅ ꯇꯧꯕ ꯅꯣꯡ ꯐꯥꯗꯣꯛ ꯍꯛꯆꯥꯡ ꯉꯝꯗꯕꯅ ꯃꯈꯜ ꯑꯃꯅꯤ ꯃꯧ ꯑꯣꯏꯔꯗꯤ ꯎꯀꯥꯏ ꯇꯛꯀꯅꯤ ꯍꯥꯏꯕꯒꯤ ꯋꯥꯈꯜꯂꯣꯟꯗꯣ ꯑꯩꯉꯣꯟꯗꯗꯤ ꯇꯧꯔꯛꯀꯅꯨ ꯅꯪꯅ ꯌꯨꯝꯁꯤꯗ ꯁꯦꯜ ꯃꯔꯨ ꯑꯃ ꯄꯨꯁꯤꯜꯂꯛꯄ ꯅꯠꯇꯦ ꯑꯩꯕꯨ ꯋꯥ ꯌꯥꯝ ꯉꯥꯡꯕꯤꯁꯨ ꯇꯥꯍꯟꯕꯤꯔꯛꯀꯅꯨ ꯑꯇꯩ ꯑꯇꯩ ꯇꯧꯗ꯭ꯔꯁꯨ ꯅꯊꯤꯕꯣꯡ ꯆꯥꯕꯩ ꯀꯣꯟ ꯐꯥꯎꯗꯤ ꯅꯁꯥꯅ ꯐꯦꯡꯖꯧ ꯅꯠꯇ꯭ꯔꯗꯤꯅꯦ ꯍꯣꯔꯦꯟꯗꯒꯤ ꯆꯥꯛ ꯍꯥꯞꯄꯣꯏ ꯆꯥꯡꯗ ꯂꯩꯅꯁꯤ
ꯍꯥꯏꯔꯝꯗꯨꯅ ꯐꯦꯠ ꯍꯥꯏꯗꯣꯛꯂꯒ ꯆꯪꯈꯤ ꯏꯕꯦ ꯍꯥꯏꯕꯤ ꯆꯪꯈ꯭ꯔꯤꯗꯨ ꯌꯦꯡꯂꯗꯨꯅ ꯊꯕꯥꯛ ꯐꯨꯗꯨꯅ ꯍꯥꯏꯍꯧꯏ ꯍꯔꯤ ꯂꯥꯛꯈꯤꯕꯗꯤ ꯊꯥ ꯐꯥꯎꯕ ꯐꯥꯔꯝꯈꯤꯔꯣꯏ ꯑꯗꯨꯒ ꯃꯥꯅ ꯑꯩꯈꯣꯏ ꯏꯃꯨꯡꯁꯦ ꯄꯥꯜꯂꯕꯒꯤ ꯃꯑꯣꯡ ꯑꯃꯒ ꯇꯧꯁꯤꯜꯂꯛꯇꯅ ꯀꯥꯟꯗꯔꯤ ꯃꯁꯤꯗꯤ ꯊꯨꯅ ꯑꯩ ꯏꯃꯥꯒ ꯇꯥꯟꯅꯗꯕ ꯌꯥꯗꯦ ꯅꯨꯃꯤꯠ ꯑꯁꯤꯗꯒꯤ ꯍꯧꯅ ꯁꯅꯥꯔꯩꯅ ꯏꯕꯦ ꯍꯥꯏꯕꯤ ꯑꯃꯗꯤ ꯂꯩꯃꯕꯨ ꯃꯥꯅ ꯇꯧꯐꯝ ꯊꯣꯛꯄ ꯊꯕꯛꯁꯤꯡ ꯑꯗꯨꯕు ꯇꯧꯍꯜꯂꯝꯃꯤ ꯄꯨꯟꯁꯤꯕꯁꯨ ꯁꯅꯥꯔꯩꯒꯤ ꯃꯇꯧ ꯑꯗꯨ ꯊꯤꯡꯂꯝꯗꯦ ꯉꯥꯡꯖꯩꯗꯅꯁꯨ ꯅꯣꯡꯃꯗ ꯇꯧꯔꯝꯗꯦ ꯅꯣꯡꯃꯗꯤ ꯁꯅꯥꯔꯩꯅ ꯃꯄꯥꯝꯗ ꯆꯠꯊꯣꯛꯈ꯭ꯔꯤꯉꯩ ꯂꯩꯃꯅ ꯃꯆꯥꯒꯤ ꯅꯥꯛꯇ ꯆꯪꯂꯛꯇꯨꯅ ꯑꯗꯣꯝꯕ ꯅꯪꯒꯤ ꯅꯨꯄꯤꯅ ꯇꯧꯔꯤꯕꯁꯤ ꯀꯔꯤꯅꯣ ꯍꯥꯏꯌꯨ ꯏꯃꯥꯗ ꯑꯩꯈꯣꯏꯕꯨ ꯑꯁꯨꯝꯅ ꯀꯌꯥꯝ ꯀꯨꯏꯅ ꯈꯥꯡꯈꯣ ꯍꯥꯏꯔꯤꯕꯅꯣ ꯄꯨꯟꯁꯤꯕ ꯈꯪꯁꯤꯟꯅꯗ ꯁꯥꯗꯨꯅ ꯁꯅꯥꯔꯩꯅ ꯀꯩꯗꯧꯔꯒꯦ ꯏꯃꯥ ꯅꯪꯒꯤ ꯅꯨꯄꯤꯅ ꯑꯩꯈꯣꯏꯕꯨ ꯎꯀꯥꯏ ꯇꯛꯇꯨꯅ ꯁꯤꯖꯤꯟꯅꯔꯤꯕꯁꯦ ꯅꯪ ꯎꯗꯕ꯭ꯔꯥ ꯍꯥ ꯇꯧꯔꯤꯗꯨ ꯌꯨꯝꯒꯤ ꯊꯕꯛ ꯅꯠꯇ꯭ꯔꯣ ꯌꯨꯝꯒꯤ ꯊꯕꯛ ꯐꯅ ꯑꯣꯏꯔꯁꯨ ꯃꯥ ꯌꯨꯝꯁꯤꯒꯤ ꯃꯧ ꯅꯠꯇ꯭ꯔꯣ ꯃꯧꯁꯨ ꯏꯃꯥꯁꯨ ꯏꯆꯦꯁꯨ ꯅꯨꯄꯤ ꯉꯥꯛꯇ ꯅꯠꯇ꯭ꯔꯣ ꯆꯞ ꯃꯥꯟꯅꯩ ꯃꯥꯁꯨ ꯃꯤꯅꯤ ꯅꯣꯏꯁꯨ ꯃꯤꯅꯤ ꯃꯥꯁꯨ ꯃꯈꯨꯠ 2 ꯄꯥꯜꯂꯤ 10 ꯄꯥꯟꯗꯦ ꯆꯞ ꯃꯥꯟꯅꯩ ꯑꯉꯝ ꯇꯧꯅꯕ ꯅꯠꯇ꯭ꯔꯣ ꯃꯥ ꯅꯣꯡꯉꯥꯟꯕꯗꯩ ꯅꯨꯃꯤꯠ ꯇꯥꯕ ꯐꯥꯎꯕ ꯇꯨꯝꯕ ꯆꯥꯕ ꯇꯧꯔꯒ ꯂꯩꯕꯗꯤ ꯅꯠꯇꯦꯗꯅ ꯑꯩꯅ ꯍꯦꯛ ꯄꯣꯛꯆꯕ ꯏꯆꯥꯗꯨꯅꯤꯀꯣ ꯅꯪꯁꯦ ꯏꯃꯧ ꯑꯍꯟꯗꯣ ꯂꯩ ꯏꯃꯥ ꯌꯥꯔꯦ ꯑꯩ ꯉꯥꯛꯇ ꯄꯣꯊꯥꯒꯦ ꯊꯣꯛꯈ꯭ꯔꯣ ꯅꯁꯥꯅ ꯊꯥꯛꯄ ꯂꯥꯡꯗ ꯅꯁꯥꯅ ꯊꯨꯖꯕꯅꯤ ꯅꯈꯣꯡꯗ ꯁꯤꯡꯖꯪꯅ ꯅꯁꯥꯅ ꯌꯥꯟꯁꯤꯟꯖꯔꯒ ꯃꯤꯗ ꯃꯔꯥꯜ ꯁꯤꯖꯤꯟꯒꯦ ꯈꯟꯕꯩ ꯋꯥꯈꯜꯗꯣ ꯊꯥꯗꯣꯛ ꯃꯇꯨꯡ ꯇꯥꯕꯗ ꯅꯤꯡꯊꯤꯕꯤꯕꯨ ꯑꯃꯨꯛ ꯆꯤꯡꯊꯣꯛꯇꯨꯅ ꯄꯜꯂꯛꯀꯅꯨ ꯃꯥ ꯌꯨꯝꯁꯤꯗꯒꯤ ꯆꯠꯈ꯭ꯔꯦ ꯍꯧꯖꯤꯛꯇꯤ ꯏꯃꯥꯒꯤ ꯅꯅꯤꯡ ꯊꯨꯡꯂꯕ ꯅꯠꯇ꯭ꯔꯣ ꯀꯩ ꯑꯃꯨꯛ ꯋꯥꯠꯂꯤꯒꯦ ꯂꯩꯃ ꯃꯔꯥꯜꯅ ꯃꯄꯣꯠ ꯐꯥꯔꯕꯒꯨꯝ ꯊꯣꯔꯛꯂꯤ ꯉꯥꯏꯍꯥꯛꯀꯤ ꯃꯇꯨꯡ ꯁꯅꯥꯔꯩꯁꯨ ꯆꯠꯊꯣꯛꯂꯨꯕꯗꯣ ꯍꯟꯖꯤꯜꯂꯛꯂꯤ ꯏꯕꯦ ꯍꯥꯏꯕꯤꯅ ꯍꯩ ꯁꯅꯥꯔꯩ ꯅꯪ ꯀꯗꯥꯏꯗ ꯆꯠꯂꯨꯏ ꯏꯄꯥꯝꯗ ꯆꯠꯂꯨꯏ ꯀꯩꯗꯧꯔꯦ ꯑꯌꯨꯛꯀꯤ ꯆꯥꯛ ꯊꯣꯡꯂꯝꯗꯅ ꯆꯠꯂꯤ ꯀꯔꯤꯒꯤ ꯀꯩꯅꯣ ꯏꯅꯝꯃꯅ ꯉꯥꯡꯕꯤꯔꯤꯗꯨꯕꯣ ꯌꯨꯝꯁꯤꯗ ꯑꯩ ꯏꯊꯟꯇ ꯂꯩꯕ꯭ꯔꯣ ꯅꯣꯡꯃꯈꯛ ꯑꯩꯅ ꯆꯥꯛ ꯊꯣꯡꯗꯕꯗ ꯅꯣꯏ ꯆꯔꯥ ꯍꯦꯜꯂꯕ꯭ꯔꯣ ꯏꯃꯥ ꯃꯈ꯭ꯋꯥꯡ ꯅꯥꯏ ꯈꯪꯗꯕ꯭ꯔꯣ ꯅꯪ ꯃꯆꯥꯅꯨꯄꯤ ꯃꯁꯥ ꯐꯕꯤ ꯅꯪ ꯑꯃ ꯂꯩꯔꯤꯗꯨꯗꯤ ꯏꯃꯥ ꯅꯥꯔꯁꯨ ꯑꯩꯅ ꯌꯦꯡꯒꯦ ꯌꯥꯎꯅ ꯌꯦꯡꯕꯅꯤ ꯏꯕꯨꯡꯉꯣꯅ ꯌꯥꯏꯌꯦ ꯃꯇꯤꯛ ꯅꯪ ꯌꯥꯝ ꯍꯦꯜꯂꯕꯅꯤ ꯑꯩꯅ ꯇꯧꯔꯤꯁꯦ ꯏꯋꯥꯅ ꯌꯥꯕꯒꯤ ꯅꯣꯡꯃ ꯐꯥꯗꯣꯛ ꯆꯠꯄꯗ ꯌꯥꯝ ꯌꯦꯡꯁꯤꯜꯂꯛꯀꯅꯣ ꯅꯪꯅ ꯅꯄꯥꯝꯁꯤꯗꯒꯤ ꯏꯀꯥꯏ ꯈꯪꯗꯈꯩ ꯂꯩꯗꯅ ꯅꯃꯥꯁꯤꯗ ꯎꯀꯥꯏ ꯇꯛꯄꯗꯣ ꯑꯗꯨꯒꯨꯝꯕ ꯅꯠꯇꯦ ꯑꯩ ꯂꯥꯞꯅ ꯆꯠꯂꯨꯔꯤꯁꯤ ꯏꯃꯥ ꯃꯁꯥ ꯉꯝꯗꯦ ꯍꯥꯏꯕꯩꯅꯤ ꯅꯪꯁꯨ ꯅꯃꯥꯁꯦ ꯅꯨꯡꯁꯤꯔꯗꯤ ꯌꯨꯝ ꯑꯃꯠꯇꯗꯁꯨ ꯂꯩꯃꯤꯟꯅꯔꯤꯅꯤ ꯌꯥꯝ ꯇꯧꯕ ꯌꯥꯏꯅ ꯉꯥꯡꯅꯔꯤꯕꯗꯨ ꯇꯥꯕꯗ ꯂꯩꯃ ꯊꯣꯔꯛꯇꯨꯅ ꯀꯔꯤ ꯑꯃꯨꯛ ꯇꯧꯅꯔꯒꯦ ꯌꯥꯆꯪꯕꯁꯤꯗ ꯏꯕꯦ ꯍꯥꯏꯕꯤꯅ ꯁꯠ ꯈꯨꯝꯃꯤ ꯏꯃꯥ ꯑꯩꯅ ꯀꯗꯥꯏꯗ ꯆꯠꯂꯨꯏ ꯊꯦꯡꯉꯦ ꯍꯥꯏꯔꯨꯕ ꯈꯛꯀꯤꯅꯤ ꯃꯆꯤꯜ ꯑꯁꯦ ꯌꯧ ꯈꯨꯝꯂꯛꯂꯤꯕ ꯀꯌꯥꯗ ꯃꯆꯤꯟ ꯊꯤꯔꯤꯕ ꯅꯨꯄꯤꯅ ꯌꯦꯡꯉꯨꯅꯦ ꯁꯤꯕꯨ ꯅꯪꯒꯤ ꯅꯔꯝꯆꯠ ꯑꯗꯨꯅꯅꯦ ꯅꯋꯥ ꯃꯌꯨꯝꯗ ꯆꯟꯅꯗꯗꯅ ꯍꯜꯂꯛꯄꯩ ꯃꯤꯡꯊꯣꯜ ꯐꯪꯂꯤꯗꯣ ꯏꯃꯥ ꯑꯩ ꯃꯁꯦ ꯃꯆꯤꯟꯁꯦ ꯊꯨꯒꯥꯏꯔꯒꯦ ꯁꯅꯥꯔꯩꯁꯨ ꯃꯐꯤ ꯁꯦꯝꯗꯨꯅ ꯂꯥꯎꯅꯤ ꯂꯥꯎꯑꯣ ꯅꯪꯅ ꯉꯝꯃꯗꯤ ꯊꯨꯒꯥꯏꯕꯤꯔꯦ ꯆꯤꯟꯒꯁꯦ ꯀꯨꯏꯔꯕꯅꯤ ꯑꯩꯅ ꯑꯃꯨꯛꯇꯪꯗꯤ ꯍꯥꯏꯅ ꯁꯤꯡꯗꯅ ꯂꯩꯔꯛꯂꯤꯕꯁꯦ ꯁꯅꯥꯔꯩ ꯏꯇꯤ ꯈꯪꯍꯟꯒꯦ ꯂꯩꯃꯅ ꯕꯦꯃꯥ ꯌꯥꯔꯦ ꯅꯪꯁꯨ ꯍꯩꯃꯧ ꯅꯪꯁꯨ ꯌꯥꯔꯦ ꯐꯔꯁꯨ ꯐꯠꯇ꯭ꯔꯁꯨ ꯅꯅꯝꯃꯁꯦ ꯌꯨꯝꯁꯤꯒꯤ ꯅꯤꯡꯉꯣꯜꯅꯤ ꯅꯊꯛꯀꯤ ꯑꯍꯜꯅꯤ ꯑꯉꯥꯡ ꯅꯪꯅ ꯈꯔ ꯍꯜꯂꯨ ꯂꯩꯀꯥꯏꯅ ꯇꯥꯈ꯭ꯔꯒ ꯀꯨꯝꯍꯩ ꯑꯣꯏꯕ ꯇꯥꯔꯦ ꯅꯤꯡꯉꯣꯜ ꯃꯧ ꯍꯥꯏꯕ ꯂꯩꯇꯦ ꯃꯥꯅ ꯑꯣꯏꯔꯤꯁꯦ ꯅꯤꯡꯉꯣꯜ ꯌꯨꯝꯒꯥꯏꯕꯤꯅꯤ ꯃꯥꯕꯨ ꯂꯩꯁꯥꯕꯤꯔꯣ ꯌꯨꯝꯁꯤꯗ ꯁꯨꯔꯨ ꯅꯩꯁꯤꯟꯗꯨꯅ ꯂꯩꯕꯒꯤ ꯃꯍꯨꯠꯇ ꯀꯨꯁꯤꯅꯥꯁꯤ ꯌꯥꯝ ꯄꯥꯝꯕ ꯃꯥꯗꯤ ꯃꯋꯥ ꯃꯌꯨꯝꯗ ꯆꯠꯂꯒ ꯂꯩꯔꯨꯕ ꯀꯩꯒꯥꯏꯒꯦ ꯏꯃꯥꯁꯨ ꯃꯤꯆꯪ ꯌꯥꯝ ꯆꯪꯕꯤꯔꯛꯀꯅꯨ ꯅꯤꯡꯉꯣꯜꯁꯦ ꯃꯥ ꯈꯛꯇ ꯅꯠꯇꯦ ꯑꯩꯁꯨ ꯏꯃꯥ ꯏꯄꯥꯅ ꯄꯣꯛꯂꯛꯏꯅꯤ ꯑꯩꯒꯤꯁꯨ ꯌꯨꯝ ꯂꯩ ꯑꯩꯁꯨ ꯌꯨꯝ ꯑꯃꯒꯤ ꯅꯤꯡꯉꯣꯜꯅꯤ ꯂꯩꯀꯥꯏꯅ ꯉꯥꯡꯅꯗꯕ ꯍꯥꯏꯕ ꯑꯃ ꯂꯩꯕ꯭ꯔꯣ ꯅꯣꯏꯗꯕꯣ ꯂꯩꯀꯥꯏ ꯃꯥꯡꯗ ꯏꯀꯥꯏꯕꯗꯣ ꯈꯪꯉꯗꯤ ꯀꯩꯁꯨ ꯃꯔꯥ ꯂꯩꯖꯗꯕ ꯏꯆꯦꯗꯨꯗ ꯅꯈꯣꯏꯅ ꯇꯧꯈ꯭ꯔꯤꯕ ꯂꯝꯆꯠ ꯁꯥꯖꯠꯇꯨꯒꯤ ꯅꯈꯣꯏ ꯎꯕꯗ ꯉꯥꯡꯅꯔꯤꯕꯁꯤꯡꯁꯦ ꯁꯤꯒꯤꯗꯃꯛ ꯏꯀꯥꯏꯌꯨ ꯑꯩꯁꯦ ꯐꯅ ꯌꯥꯝꯅ ꯐꯒꯦ ꯅꯨꯡꯁꯤꯅ ꯂꯣꯏꯅꯒꯦ ꯈꯟꯕꯅꯤ ꯑꯗꯨꯕꯨ ꯅꯣꯏꯒꯤ ꯅꯋꯣꯡꯅ ꯇꯧꯗꯨꯅ ꯅꯝꯗꯅ ꯐꯠꯍꯟꯗ꯭ꯔꯕꯅꯤ ꯃꯃꯥ ꯃꯆꯥꯗꯨ ꯈꯨꯝꯕ ꯉꯝꯗꯦ ꯁꯅꯥꯔꯩꯁꯤ ꯅꯤꯡꯊꯤꯕꯤꯒ ꯃꯆꯦꯠ ꯑꯃꯠꯇ ꯃꯥꯟꯅꯔꯝꯗꯦ ꯃꯤꯅ ꯍꯦꯟꯖꯤꯟꯕꯁꯨ ꯌꯥꯔꯝꯗꯦ ꯃꯥꯒꯤ ꯃꯑꯣꯡ ꯃꯇꯧ ꯑꯗꯨꯅ ꯅꯣꯡꯃꯒꯤ ꯅꯤꯡꯊꯤꯕꯤꯒꯤ ꯑꯋꯥꯠꯄꯁꯨ ꯈꯪꯕ ꯉꯝꯂꯛꯏ ꯅꯥꯀꯜ ꯑꯃꯔꯣꯝꯗꯅ ꯀꯝꯗꯧꯔꯤ ꯆꯤꯔꯕ ꯑꯋꯥꯕ ꯇꯥꯔꯕ ꯃꯤꯀꯨꯞꯇ ꯃꯔꯨꯞ ꯑꯅꯤꯗꯨꯒꯤ ꯃꯇꯦꯡ ꯂꯧꯔꯔꯤ ꯅꯤꯡꯊꯤꯕꯤ ꯃꯈꯣꯡ ꯑꯗꯨꯅ ꯄꯨꯕ ꯃꯥꯏꯀꯩꯗꯁꯨ ꯄꯟꯊꯨꯡ ꯂꯩꯇ ꯀꯌꯥ ꯑꯃ ꯆꯠꯂꯨꯔꯤ ꯃꯊꯟꯇ ꯊꯋꯥꯏ ꯊꯥꯈꯤꯅꯤꯡꯕꯁꯨ ꯃꯔꯥ ꯂꯩꯇ꯭ꯔꯕ ꯃꯁꯥꯒꯤ ꯊꯋꯥꯏ ꯑꯗꯨꯕꯨ ꯅꯨꯡꯁꯤꯔꯨꯕꯅ ꯉꯝꯂꯝꯗꯦ ꯅꯤꯡꯊꯤꯕꯤ ꯃꯤ ꯆꯤꯛꯂꯕ ꯃꯇꯝ ꯑꯗꯨꯗ ꯁꯅꯥꯒꯤ ꯃꯥꯡꯒꯣꯜꯗ ꯂꯦꯞꯂꯔꯤ ꯅꯨꯃꯤꯗꯥꯡ ꯑꯗꯨꯗ ꯅꯤꯡꯊꯤꯕꯤꯅ ꯁꯅꯥꯁꯨ ꯃꯄꯨꯔꯣꯏꯕ ꯍꯜꯂꯛꯇꯕꯅ ꯇꯨꯝꯗꯅ ꯉꯥꯏꯔꯝꯕꯅꯤ ꯊꯣꯡ ꯑꯗꯨ ꯇꯞꯅ ꯍꯥꯡꯗꯣꯔꯛꯏ ꯑꯣꯏꯔꯛꯂꯤꯕ ꯃꯇꯧ ꯑꯗꯨꯗ ꯁꯅꯥ ꯌꯥꯝꯅ ꯊꯨꯅ ꯃꯥꯡꯒꯣꯜ ꯑꯗꯨꯗ ꯀꯨꯝꯊꯔꯛꯇꯨꯅ ꯅꯤꯡꯊꯤꯕꯤꯕꯨ ꯀꯣꯟꯁꯤꯜꯂꯤ ꯁꯤ ꯅꯤꯡꯊꯤꯕꯤ ꯅꯪ ꯀꯩꯗꯧꯔꯒꯦ ꯅꯁꯥꯁꯤꯕꯨ ꯀꯩꯅꯣ ꯑꯩ ꯏꯁꯤꯡ ꯈꯤꯇ ꯊꯛꯀꯦ ꯅꯤꯡꯊꯤꯕꯤꯕꯨ ꯀꯣꯟꯁꯤꯟꯗꯨꯅ ꯌꯥꯝꯅ ꯊꯨꯅ ꯃꯅꯨꯡꯗ ꯄꯨꯁꯤꯜꯂꯒ ꯊꯣꯡ ꯑꯗꯨꯕꯨ ꯂꯣꯟꯁꯤꯜꯂꯤ ꯁꯅꯥꯅ ꯏꯁꯤꯡ ꯀꯟꯗꯨꯅ ꯅꯤꯡꯊꯤꯕꯤꯕꯨ ꯄꯤꯊꯛꯏ ꯆꯥꯟꯅꯕꯤ ꯃꯇꯥꯒꯤ ꯃꯇꯧ ꯑꯗꯨꯕꯨ ꯎꯕꯗ
Sana mamittagi mapi leptana shinthari Nangbu nahan makai kadai da leiruge Ising du thaklabada khara gyan tabagi sor hon tharaktuna Ikhong sina puwa mai kay amada Panthong pham khangda chatlore Hanna yenglakpa mikupta Aigi kanasu leiramdre Sangzapham khangdraba thawai sina Ithanda sirage khalakpa mikupta Sana taba ngamdraduna nupi adubu chetna konchili Kaige tumu wakhal khalino Kanana nangi kanamda leite haiba wakhaldo Khannabagi ayababi Nangi henthoi ikhoi miyam ama leirishidi Ai noi imungi wari pumba tari Nangna mafam khangdana mangkhiba matamduda Aigi henthoi bigana ipamda chattuna Nangi khongol kayasu leikibani Adubu nangdi yumda halamdre Ningthibi yamna ningamdana Aina yumda halaga Ima babana khulle kai mangda ikai phirup khombado Aigi michina yengba pamdabana Ai lapna chalage khallubani Mapuroibana mirairabi nupisingse Asuk tonba haunabra Ima ipagi nakta Nauthi satuna leiringai mikupsingdo Amuktang handuna lakpa yaramlabadi Ai yumbanbagi lambisida kaidongnungda khongdarambo Inem inamana otpagi jainam Iporoibana lamlanbi Wahaido makha tawa ngamde Setliba phizoladu manjunari Matawadu yengamde Sanana Si lao Napina rondo Anauba ama honglaro Aduga chak ising hana amukta chanaba tawsi Aduga wariduna kolasi Yamna hena su khanjingano Sanana tawduna Ningthibibu mapi marol hongdok halli Acha athak pijaraba tungda pothanaba pham semi Sana henthoi leiramdraba Hingningbagi asasu mayol chongmu ngamlum loidabani Maithong aduda utrabasu Sana punchibagi imong manungbu laman khumgi haina mabukningda chap yungna khankri Nonganbado ngamde Mapuroiba halaktabaga magi masada changkhidre sauningbana Sanana nungai ba Haukiba makoina punkiba mayamgi wari sabibadagi Ningthibisu matam koina charam thaklam khanglaktabaga Masada pothadabaga koina sangna matam lauda isi sina tumthakri Matang asida Ningthemsu halaklami Ningthemna Karigino Thonga si ihang hangdoklibase Haiba loide phamungda tumduna leiriba Ningthibibu ubada machin chap lepki Sanasu thorakladuna mayai kada mapuroibabu puthorakli Nupa langbirano Ai hongdoknaba phido sida puthokjaraklagi Ningthibise tumthakibada mangairi Ngaikone aigi phiga lairi Mabu mafam asida mataw karamna leiramlibano Idaw punchiba Magi wada kitpan biraklano Tajaningdi Mabu karamba mapuroibano Haying nonganbaga wasap jabi mangangna dawribani Ngasi Ningthibina lakpa phibamda Nang uhawda dawrina nupa Khangdrena dawrisi Aidi haibidi hairibasini Karigomba punchibane itada tawriba mawng matawse Nupa nang hek tawraklaba Sorry na nabuk ado Thawring lengka dawribani Osh Nang sima Kira ba wangak tangangi Nang phawba ngangdaba ngamdraba matamsida Aibu kadaidagi atombi ama thirak toribano Khangde Lao Nangi wase kona khanarasi Ai chakla amana thawai thadawri Chak safamda amda semlam Masigi wase Haying nongalaga Kupna muna karina phay haibado khanarasi Sanasu hoi haiduna chakomda changlai Ising khara hana kitokladuna chapamdo semi Loiraduna chak adugo thangdoi Nupa chak thangdoi chabiraro Ningthemsu wakhalama khanna chakom aduda changlai Punchibagi thamoidi nupa ama oina mana su khanglubana Nungaitaba phawribani Khanna makot ado hamladuna sak chaba hawi